ꯑꯁꯨꯝ ꯇꯧꯅ ꯃꯌꯣꯝꯕꯤ ꯑꯗꯣ ꯏꯁꯥꯒꯣꯜ ꯃꯆꯥ ꯇꯔꯨꯛ ꯑꯗꯨꯒ ꯂꯣꯏꯅꯅ ꯅꯣꯡꯃꯗꯣꯜ ꯑꯇꯤꯌꯥ ꯊꯛꯇ ꯂꯩꯅ ꯂꯩꯅ ꯄꯥꯏꯗꯨꯅ ꯃꯍꯥꯛꯄꯨ ꯄꯨꯔꯤ꯫ ꯃꯍꯥꯛꯇꯤ ꯍꯥ ꯒꯥ ꯂꯥꯎꯅ ꯍꯔꯥꯎꯕꯅ ꯄꯟꯈꯩ ꯂꯩꯈꯤꯗ꯭ꯔꯦ꯫ ꯃꯌꯣꯝꯕꯤꯗꯣ ꯏꯁꯥꯒꯣꯜ ꯑꯁꯤꯒꯤ ꯃꯔꯛꯇ ꯇꯤꯟꯕ ꯐꯪꯖꯕꯁꯤꯗꯒꯤ ꯎꯆꯦꯛ ꯑꯆꯧꯕ ꯃꯄꯤ ꯑꯗꯨ ꯁꯤꯈꯤꯕꯒꯤ ꯋꯥꯈꯜ ꯄꯨꯡꯀꯥꯎ ꯀꯥꯎ꯫ ꯊꯪꯅꯕ ꯃꯤꯀꯨꯞꯇ ꯂꯩꯆꯤꯜꯅ ꯉꯧꯔꯣꯛ ꯉꯧꯕ ꯃꯔꯛꯇ ꯏꯁꯥꯒꯣꯜ ꯇꯔꯨꯛ ꯑꯗꯨ ꯄꯥꯏꯁꯤꯟꯈ꯭ꯔꯦ꯫ ꯃꯗꯨꯗꯒꯤ ꯃꯌꯣꯝꯕꯤ ꯑꯗꯨ ꯃꯃꯤꯠ ꯎꯏꯁꯜꯂꯤ꯫ ꯉꯥꯏꯍꯥꯛꯀꯤ ꯃꯇꯨꯡ ꯃꯃꯤꯠ ꯄꯥꯡꯊꯣꯔꯛꯄꯗ ꯐꯖꯔꯕ ꯉꯥꯡꯁꯪ ꯉꯥꯡꯕ ꯍꯪꯒꯥꯝ ꯃꯄꯥꯜ ꯃꯆꯨ, ꯂꯩ ꯃꯆꯨ, ꯃꯈꯜ ꯀꯌꯥ ꯀꯌꯥꯒꯤ ꯂꯩꯅ ꯐꯨꯒꯥꯏꯅ ꯁꯥꯠꯂꯕ ꯑꯗꯨꯒꯨꯝꯂꯕ ꯂꯩꯀꯣꯜ ꯑꯃꯈꯛꯇ ꯑꯣꯏꯅ ꯄꯥꯏꯁꯤꯜꯂꯛꯂꯤ꯫ ꯃꯌꯣꯝꯕꯤ ꯃꯌꯥ ꯀꯥ ꯃꯈꯩ ꯌꯦꯡꯕꯅꯤ꯫ ꯑꯉꯛꯄꯅ ꯐꯖꯕꯁꯤꯡ ꯑꯗꯨ ꯎꯕꯗ ꯃꯁꯥꯗꯨ ꯀꯛꯉꯥꯎꯅꯕꯅꯤ꯫ "ꯀꯌꯥꯗ ꯐꯖꯔꯤꯕꯅꯣ? ꯀꯗꯥꯏꯗꯅꯣ ꯑꯩꯕꯨ ꯄꯥꯏꯁꯤꯜꯂꯛꯂꯤꯕꯁꯤꯕꯨ? ꯏꯁꯥꯒꯣꯟ, ꯏꯁꯥꯒꯣꯟ! ꯑꯌꯥ, ꯏꯃꯥꯅ ꯄꯣꯛꯄꯗꯒꯤ ꯎꯖꯗ꯭ꯔꯤ ꯑꯁꯨꯛ ꯌꯥꯝꯅ ꯐꯖꯕ ꯂꯩꯀꯣꯜ ꯑꯁꯤꯗꯤ꯫ ꯃꯈꯜ ꯃꯈꯜꯒꯤ ꯂꯩꯀꯣꯜ, ꯆꯥꯎꯔꯕ, ꯄꯥꯛꯂꯕ ꯂꯩꯀꯣꯜ ꯉꯝꯈꯩ ꯂꯩꯇꯅ ꯑꯁ꯭ꯋꯥꯏꯗ ꯂꯣꯏꯒꯅꯤ, ꯑꯁ꯭ꯋꯥꯏ ꯐꯥꯎꯇꯪꯅꯤ ꯍꯥꯏꯕꯗꯨ ꯈꯪꯗꯕ ꯃꯈꯩ ꯄꯥꯛ ꯁꯟꯗꯣꯛꯈ꯭ꯔꯕ ꯂꯩꯀꯣꯜ ꯃꯔꯛ ꯑꯗꯨꯗ ꯁꯋꯥ ꯎꯆꯦꯛ ꯇꯔꯨꯛ ꯑꯗꯨ ꯇꯥꯔꯔꯦ꯫ ꯎꯆꯦꯛ ꯇꯔꯨꯛ ꯑꯗꯨ ꯂꯩꯀꯣꯜ ꯑꯗꯨꯗ ꯑꯃꯒ ꯑꯃꯒ ꯀꯣꯏꯆꯦꯟ ꯆꯦꯟꯗꯅ ꯇꯥꯟꯅꯗꯅ ꯁꯥꯟꯅꯈ꯭ꯔꯦ꯫ ꯃꯌꯣꯝꯕꯤꯗꯨꯗꯤ ꯃꯍꯥꯛꯅ ꯇꯣꯡꯂꯤꯕ ꯏꯁꯥꯒꯣꯜꯒꯤ ꯃꯊꯛꯇꯨꯗꯒꯤ ꯀꯨꯝꯊꯔꯛꯂꯒ ꯂꯩꯀꯣꯜꯁꯤꯡ ꯑꯗꯨꯗ ꯃꯈꯨꯠ ꯑꯗꯨꯅ ꯂꯩꯅꯥꯁꯤꯡ ꯑꯗꯨ ꯄꯥꯏ ꯄꯥꯏꯗꯨꯅ ꯅꯨꯡꯁꯤꯔꯕ ꯂꯩꯅꯝꯁꯤꯡ ꯑꯗꯨꯕꯨ ꯅꯝꯂꯤ꯫ ꯑꯗꯨꯕꯨ ꯃꯍꯥꯛ ꯃꯁꯤꯃꯗꯤ ꯈꯪꯕ ꯅꯠꯇꯦ, ꯍꯧꯖꯤꯛ ꯃꯍꯥꯛꯅ ꯂꯩꯔꯤꯕꯁꯤ ꯃꯐꯝ ꯀꯗꯥꯏꯋꯥꯏꯗꯅꯣ ꯍꯥꯏꯕꯗꯨ꯫ ꯃꯤꯔꯝꯂꯦꯟꯗꯅꯤ ꯅꯠꯇ꯭ꯔꯥ ꯏꯁꯥꯒꯣꯜꯒꯤ ꯃꯆꯥ ꯇꯔꯨꯛ ꯑꯁꯤꯅ ꯃꯌꯣꯝꯕꯤ ꯑꯁꯤꯕꯨ ꯄꯨꯗꯨꯅ ꯂꯥꯛꯂꯤꯗꯣ? ꯀꯔꯝꯕ ꯂꯝꯂꯦꯟ ꯂꯝꯗꯝ, ꯀꯔꯝꯕ ꯇꯥꯏꯕꯪꯄꯥꯜꯗꯨꯅ ꯄꯨꯔꯒ ꯂꯥꯛꯂꯤꯕ? ꯉꯥꯏꯍꯥꯛꯇ ꯉꯥꯏꯔꯦ ꯃꯌꯣꯝꯕꯤꯅ ꯈꯪꯂꯛꯀꯗꯕ꯫ ꯃꯌꯣꯝꯕꯤ ꯁꯋꯥ ꯎꯆꯦꯛ ꯇꯔꯨꯛ ꯑꯗꯨ ꯀꯔꯣꯝꯗ ꯆꯠꯈ꯭ꯔꯕꯅꯣꯒ ꯌꯦꯡꯗꯦ꯫ ꯐꯖꯔꯕ, ꯅꯨꯡꯁꯤꯔꯕ, ꯂꯩꯅꯝ ꯁꯨꯔꯕ ꯂꯩꯔꯥꯡꯁꯤꯡ ꯑꯗꯨꯕꯨ ꯌꯦꯡꯅ ꯂꯩ ꯃꯔꯛ ꯑꯗꯨꯗ ꯃꯍꯥꯛ ꯆꯦꯟꯅ ꯆꯣꯡꯅ ꯃꯊꯟꯇ ꯅꯣꯛꯈꯤꯗꯨꯅ ꯁꯥꯟꯅꯔꯤ꯫ ꯃꯃꯥ ꯃꯄꯥ ꯀꯥꯏꯅꯕꯒꯤ ꯑꯋꯥꯕꯒ ꯑꯃꯠꯇ ꯄꯣꯛꯇ꯭ꯔꯦ꯫ ꯀꯅꯥꯁꯨ ꯅꯤꯡꯁꯤꯡꯂꯨꯗ꯭ꯔꯦ꯫ ꯐꯖꯕ ꯅꯨꯡꯁꯤꯕ ꯑꯁꯤ ꯈꯛꯇꯅ ꯃꯍꯥꯛ ꯄꯨꯡꯉꯥꯎ ꯉꯥꯎꯈ꯭ꯔꯦ꯫ ꯃꯇꯝ ꯑꯁꯤꯗ ꯆꯥꯎꯔꯕ ꯄꯥꯛ ꯁꯜꯂꯕ ꯂꯩꯀꯣꯜ ꯑꯁꯤꯕꯨ ꯁꯦꯟꯅꯔꯤꯕ ꯃꯍꯥꯛ ꯑꯗꯨ ꯊꯣꯔꯛꯂꯦ꯫ ꯀꯣꯛꯇꯅ ꯁꯅꯥꯅ ꯂꯩꯇꯦꯡ ꯑꯣꯏꯕ ꯂꯨꯈꯨꯞ ꯑꯃ ꯎꯞꯄꯤ꯫ ꯃꯁꯥꯒꯤ ꯃꯐꯝ ꯈꯨꯗꯤꯡꯃꯛꯇ ꯑꯉꯧ ꯐꯤꯖꯣꯜꯅ ꯂꯩꯇꯦꯡ꯫ "ꯑꯥꯍꯥ, ꯅꯨꯄꯤ ꯃꯆꯥ, ꯅꯨꯄꯤ ꯃꯆꯥ, ꯉꯥꯏꯈꯣꯅꯦ ꯅꯪꯕꯣ꯫ ꯑꯩꯒꯤ ꯃꯅꯝ ꯆꯨꯅ ꯅꯨꯡꯁꯤꯔꯕꯁꯤꯗ ꯉꯥꯎꯗꯨꯅ ꯃꯍꯥꯛꯇꯤ ꯂꯩ ꯃꯔꯛꯁꯤꯗ ꯀꯣꯏꯆꯦꯟ ꯆꯦꯟꯗꯨꯅ ꯂꯩꯔꯦꯗꯅ꯫ ꯅꯨꯄꯤ ꯃꯆꯥ, ꯅꯨꯄꯤ ꯃꯆꯥ!" ꯃꯃꯩ ꯊꯪꯗ ꯑꯍꯜꯒꯤ ꯃꯇꯝ ꯑꯣꯏꯔꯕ ꯂꯩꯀꯣꯜ ꯑꯁꯤꯕꯨ ꯁꯦꯟꯅꯔꯤꯕꯗꯨꯗ ꯀꯣꯛ ꯂꯥꯎꯅ ꯃꯌꯣꯝꯕꯤꯁꯨ ꯁꯨꯖꯤꯜꯂꯨꯔꯦ꯫ "ꯑꯌꯣ ꯏꯃꯥ!" ꯍꯥꯏꯗꯨꯅ ꯃꯍꯥꯛ ꯑꯍꯜ ꯑꯗꯨꯗ ꯁꯨꯖꯤꯜꯂꯒ ꯃꯁꯥꯗꯣ ꯂꯩꯃꯥꯏꯗ ꯄꯣꯞ ꯂꯥꯎꯅ ꯇꯥꯏ꯫ ꯑꯍꯜ ꯑꯗꯨꯗꯤ ꯃꯁꯤ ꯂꯦꯡꯗꯦ꯫ ꯃꯌꯣꯝꯕꯤ ꯁꯨꯖꯟꯈꯤꯕꯗꯨ ꯅꯥꯔꯗꯨꯅ ꯃꯀꯣꯛ ꯄꯥꯏꯔꯒ ꯍꯧꯒꯠꯂꯛꯏ꯫ "ꯀꯅꯥ ꯑꯣꯏꯕꯤꯔꯕ? ꯑꯍꯜꯒꯤ ꯁꯛꯇꯝ ꯑꯣꯏꯔꯕ ꯀꯅꯥꯅꯣ ꯅꯍꯥꯛꯄꯣ?" "ꯅꯨꯄꯤ ꯃꯆꯥ, ꯋꯥꯍꯪꯗꯣ ꯑꯩꯅ ꯍꯥꯟꯅ ꯍꯪꯒꯗꯕꯅꯤ꯫ ꯅꯪꯕꯨ ꯀꯅꯥꯅꯣ? ꯀꯅꯥꯒꯤ ꯃꯆꯥ ꯃꯁꯨꯅꯣ? ꯑꯩꯒꯤ ꯂꯩꯀꯣꯜ ꯑꯁꯤꯗ ꯑꯩꯒꯤ ꯑꯌꯥꯕ ꯌꯥꯎꯗꯅ ꯅꯍꯥꯛꯅ ꯆꯪꯂꯤꯕꯗꯤ ꯀꯔꯤꯒꯤ? ꯃꯄꯨ ꯄꯥꯟꯗꯕ ꯂꯧꯕꯨꯛ ꯂꯝꯍꯥꯡꯗ ꯁꯥꯠꯄ ꯂꯩꯀꯣꯜꯅꯤ ꯈꯜꯂꯨꯔꯕ꯭ꯔꯥ?" "ꯉꯥꯛꯄꯤꯒꯅꯤ꯫ ꯑꯩꯒꯤ ꯏꯁꯥꯒꯣꯟ, ꯏꯁꯥꯒꯣꯟ, ꯏꯁꯥꯒꯣꯟ!" ꯈꯥ ꯋꯥꯡ ꯌꯦꯡꯉꯛꯄ ꯃꯇꯝꯗ ꯃꯍꯥꯛꯀꯤ ꯁꯋꯥ ꯎꯆꯦꯛ ꯇꯔꯨꯛꯇꯨ ꯀꯅꯥꯁꯨ ꯂꯩꯔꯝꯗ꯭ꯔꯦ꯫ "ꯑꯦ, ꯃꯈꯣꯏꯗꯤ ꯀꯔꯥꯏ ꯆꯠꯈ꯭ꯔꯕ?" "ꯀꯅꯥꯅꯣ ꯏꯁꯥꯒꯣꯟ ꯍꯥꯏꯕꯗꯤ, ꯍꯥ? ꯀꯅꯥꯅꯣ?" "ꯉꯥꯛꯄꯤꯒꯅꯤ ꯏꯄꯨ꯫ ꯁꯋꯥ ꯎꯆꯦꯛ ꯇꯔꯨꯛꯀ ꯂꯣꯏꯅꯗꯨꯅ ꯃꯐꯝ ꯑꯁꯤꯗ ꯂꯥꯛꯈꯤꯕꯅꯤ꯫ ꯃꯈꯣꯏꯅ ꯄꯨꯕꯤꯔꯛꯄꯅꯤ꯫ ꯃꯈꯣꯏꯗꯤ ꯀꯔꯥꯏ ꯌꯧꯈ꯭ꯔꯕꯒꯦ ꯈꯪꯗ꯭ꯔꯦ꯫" "ꯃꯆꯣꯡ ꯄꯥꯛ ꯅꯥꯏꯗꯕꯤ ꯁꯋꯥ ꯎꯆꯦꯛ ꯂꯝꯍꯦꯟꯕꯤ, ꯃꯗꯨꯒꯤ ꯃꯆꯥ ꯑꯣꯏꯔꯝꯅꯤꯅꯦ꯫ ꯃꯤꯔꯝꯂꯦꯅ ꯃꯍꯥꯛꯅ ꯇꯧꯖꯔꯨꯕꯒꯤ ꯃꯍꯩ ꯐꯪꯅ ꯁꯋꯥ ꯎꯆꯦꯛꯀꯤ ꯂꯪꯉꯣꯜ ꯂꯧꯅ ꯃꯄꯣꯛ ꯑꯣꯏꯅ ꯊꯥꯈꯤꯕꯗꯣ, ꯃꯗꯨꯒꯤ ꯃꯆꯥ ꯇꯔꯨꯛ ꯑꯗꯨꯅ ꯑꯣꯏꯔꯤꯅꯤꯅꯦ ꯑꯩꯒꯤ ꯂꯩꯀꯣꯜ ꯑꯁꯤꯗ ꯅꯪꯕꯨ ꯄꯨꯔꯛꯂꯝꯃꯤꯗꯣ꯫" ꯄꯨꯡꯉꯥꯎ ꯉꯥꯎꯔꯦ ꯃꯌꯣꯝꯕꯤ ꯃꯗꯨ ꯇꯥꯕꯗ꯫ ꯀꯔꯤ ꯍꯥꯏꯔꯤꯕꯅꯣ ꯍꯥꯏꯗꯨꯅ ꯃꯌꯥ ꯀꯥꯔꯒ ꯇꯥꯔꯦ꯫ "ꯑꯗꯨꯅ ꯇꯥꯛꯄꯗꯤ ꯅꯪ ꯑꯁꯤ ꯇꯥꯏꯕꯪ ꯃꯤꯑꯣꯏꯕ ꯅꯠꯇ꯭ꯔꯥ?" "ꯃꯥꯅꯤ ꯏꯄꯨ, ꯑꯩꯗꯤ ꯇꯥꯏꯕꯪ ꯃꯤꯑꯣꯏꯕꯅꯤ꯫ ꯏꯄꯨꯗꯤ ꯇꯥꯏꯕꯪ ꯃꯤꯑꯣꯏꯕ ꯅꯠꯇꯕ꯭ꯔꯥꯅꯦ?" "ꯅꯨꯄꯤ ꯃꯆꯥ, ꯅꯪꯅ ꯍꯧꯖꯤꯛ ꯂꯩꯔꯤꯕꯁꯦ ꯂꯥꯏꯔꯝꯂꯦꯟꯗꯅꯤ, ꯃꯤꯔꯝꯂꯦꯟ ꯅꯠꯇꯦꯅꯦ꯫" ꯇꯨ ꯈꯪꯆꯨꯡ ꯆꯨꯡꯉꯤ ꯃꯌꯣꯝꯕꯤ꯫ ꯑꯀꯣꯏꯕꯗꯨꯗ ꯑꯃꯨꯛ ꯌꯦꯡ, ꯌꯥꯝꯅ ꯀꯤꯅ ꯑꯍꯜ ꯑꯁꯤꯗ ꯑꯃꯨꯛ ꯌꯦꯡꯉꯤ꯫ ꯑꯍꯜ ꯑꯗꯨꯒꯤ ꯃꯑꯣꯡ ꯃꯇꯧ ꯑꯗꯨ ꯎꯔ ꯎꯔꯒ ꯑꯀꯤꯕ ꯑꯗꯨꯝ ꯄꯣꯛꯂꯛꯂꯤ꯫ ꯃꯁꯥꯗꯣ ꯊꯛ ꯊꯛꯅꯤꯡꯅ, "ꯀꯔꯤ, ꯑꯩꯅ ꯂꯩꯔꯤꯕꯁꯤ ꯂꯥꯏꯔꯝꯂꯦꯟꯗ?" ꯍꯥꯏꯗꯨꯅ ꯑꯍꯜ ꯑꯗꯨꯗ ꯌꯦꯡꯅ ꯌꯦꯡꯅ ꯐꯖꯅ ꯁꯛꯇꯝ ꯑꯣꯏꯅ ꯉꯥꯟꯊꯣꯏꯅ ꯂꯩꯔꯤꯕ ꯑꯍꯜ ꯑꯗꯨꯕꯨ ꯃꯍꯥꯛꯀꯤ ꯃꯃꯤꯠꯇ ꯑꯀꯤꯕꯒꯤ ꯁꯛꯇꯝ ꯑꯣꯏꯅ ꯂꯧꯔꯛꯂꯦ꯫ ꯃꯀꯣꯛꯇ ꯁꯅꯥꯅ ꯂꯩꯇꯦꯡꯂꯤꯕ ꯂꯨ ꯎꯞꯂꯤꯕ ꯑꯉꯧ ꯐꯤꯖꯣꯜꯅ ꯂꯩꯇꯦꯡꯂꯤꯕ ꯑꯍꯜ ꯑꯗꯨꯅ, "ꯉꯥꯏꯈꯣ ꯅꯨꯄꯤ ꯃꯆꯥ, ꯅꯪꯒꯤ ꯋꯥꯈꯜ ꯄꯨꯛꯅꯤꯡ ꯑꯃꯨꯛꯇ ꯐꯥꯊꯈꯣ꯫ ꯈꯣꯌꯨꯝ ꯂꯥꯏ ꯑꯩꯈꯣꯏꯗꯤ ꯇꯥꯏꯕꯪ ꯑꯣꯏꯕ ꯅꯈꯣꯏꯅ ꯅꯨꯡꯁꯤꯅ ꯐꯖꯅꯕꯨ ꯌꯦꯡꯂꯕꯗꯤ ꯐꯖꯕ ꯅꯨꯡꯁꯤꯕ ꯁꯛꯇꯝꯗ ꯑꯗꯨꯃꯛ ꯎꯒꯅꯤ꯫ ꯑꯗꯨꯒ ꯅꯈꯣꯏꯅ ꯑꯀꯤꯕ ꯃꯑꯣꯡꯗ ꯌꯦꯡꯂꯕꯗꯤ, ꯋꯥꯈꯜꯗ ꯑꯀꯤꯕ ꯄꯣꯛꯂꯕꯗꯤ, ꯑꯩꯈꯣꯏꯁꯤ ꯑꯀꯤꯕ ꯑꯣꯏꯅ ꯅꯈꯣꯏꯒꯤ ꯅꯃꯤꯠꯇ ꯎꯒꯅꯤ꯫ ꯉꯥꯏꯈꯣ, ꯃꯁꯤ ꯂꯦꯡꯒꯅꯨ꯫ ꯅꯤꯡꯁꯥ ꯁꯣꯔ ꯁꯥꯡꯅ ꯍꯣꯟꯗꯣꯛꯎ꯫ ꯅꯍꯥꯛꯅ ꯂꯩꯔꯤꯕꯁꯤ ꯃꯤꯔꯝꯂꯦꯟ ꯅꯠꯇꯦ, ꯂꯥꯏꯔꯝꯂꯦꯟꯗꯅꯤ꯫ ꯑꯣꯟꯊꯣꯛꯅ ꯃꯉꯥꯎ ꯊꯤꯈ꯭ꯔꯦꯗꯀꯣ꯫ ꯇꯥꯏꯕꯪ ꯑꯣꯏꯕꯁꯤꯕꯨ ꯇꯥꯏꯕꯪꯅ ꯆꯪꯕ ꯌꯥꯔꯣꯏꯗꯕ ꯂꯥꯏꯔꯝꯂꯦꯟ ꯑꯁꯤꯗ ꯄꯨꯗꯨꯅ ꯂꯥꯛꯂꯤꯕ ꯁꯋꯥ ꯎꯆꯦꯛ ꯇꯔꯨꯛ ꯅꯈꯣꯏ ꯈꯪꯉꯤꯗꯅ?" ꯃꯌꯣꯝꯕꯤꯗꯨ ꯀꯛꯉꯥꯎꯅꯔꯤ꯫ "ꯀꯔꯤꯒꯨꯝꯕ ꯑꯃꯠꯇ ꯈꯣꯌꯨꯝ ꯑꯣꯏꯕꯕꯨ, ꯅꯁꯨꯅ ꯀꯔꯤꯒꯨꯝꯕ ꯑꯃꯠꯇ ꯍꯪꯒꯠꯆꯒꯦ꯫" "ꯍꯦ ꯇꯥꯏꯕꯪ ꯑꯣꯏꯕꯤ, ꯀꯔꯤꯅꯣ ꯍꯥꯏꯌꯨ, ꯃꯇꯝ ꯂꯩꯇ꯭ꯔꯦ꯫ ꯂꯥꯏꯅꯤꯡꯊꯧ ꯁꯣꯔꯥꯔꯦꯟ ꯃꯍꯥꯛꯀꯤ ꯂꯩꯀꯣꯜꯅꯤ, ꯑꯩꯅ ꯉꯥꯛ ꯁꯦꯟꯗꯨꯅ ꯂꯩꯖꯕꯅꯤ꯫ ꯑꯩꯕꯨ ꯁꯣꯏꯗꯅ ꯃꯤꯆꯩ ꯆꯥꯕ ꯇꯥꯔꯦ꯫ ꯇꯥꯏꯕꯪ ꯑꯣꯏꯕꯤ ꯃꯐꯝ ꯑꯁꯤꯗ ꯄꯨꯁꯜꯂꯛꯂꯦ, ꯆꯪꯍꯜꯂꯛꯂꯦ ꯍꯥꯏꯗꯅ ꯂꯥꯏꯔꯝꯂꯦꯟ ꯑꯁꯤꯗ ꯑꯗꯨꯃꯛ ꯂꯩꯔꯒꯗ꯭ꯔꯅꯦ? ꯑꯩꯕꯨ ꯃꯤꯔꯝꯂꯦꯟꯗ ꯑꯃꯨꯛꯇꯗꯤ ꯍꯜꯋꯥꯏ ꯍꯟꯕꯤꯌꯨ꯫" "ꯃꯁꯤ ꯄꯨꯝꯅꯃꯛ ꯅꯪꯒꯤ ꯅꯔꯥꯜ ꯅꯠꯇꯦꯅꯦ꯫ ꯁꯋꯥ ꯎꯆꯦꯛ ꯅꯪꯅ ꯏꯁꯥꯒꯣꯜ, ꯏꯁꯥꯒꯣꯜꯅ ꯍꯥꯏꯔꯤꯕꯗꯣ, ꯃꯈꯣꯏꯗꯤ ꯃꯤꯔꯝꯂꯦꯟ ꯂꯥꯏꯔꯝꯂꯦꯟꯁꯤ ꯐꯥꯎꯅ ꯆꯠꯄ ꯉꯝꯕꯒꯤ ꯑꯔꯣꯠꯄ ꯃꯇꯤꯛ ꯃꯌꯥꯏ ꯂꯩꯕꯅꯤ꯫ ꯎꯆꯦꯛ ꯃꯄꯤ ꯑꯗꯨꯅꯗꯤ ꯃꯇꯤꯛ ꯃꯌꯥꯏ ꯑꯁꯤ ꯇꯥꯏꯕꯪ ꯀꯅꯥꯒꯤ ꯃꯐꯝꯗ ꯈꯪꯍꯟꯗꯨꯅ ꯂꯣꯠꯅ ꯊꯝꯖꯕꯅꯤ꯫ ꯑꯗꯨꯕꯨ ꯁꯋꯥ ꯎꯆꯦꯛ ꯃꯆꯥꯁꯤꯡ ꯑꯁꯤꯅꯗꯤ ꯊꯤꯉꯥꯎ ꯅꯤꯉꯥꯎ ꯋꯥꯈꯜ ꯃꯦꯟ ꯇꯥꯗꯅ ꯅꯍꯥꯛꯄꯨ ꯄꯨꯔꯒ ꯂꯥꯏꯔꯝꯂꯦꯟ ꯑꯁꯤꯗ ꯃꯤꯠꯅ ꯀꯨꯞꯄꯗ ꯌꯧꯔꯛꯂꯤꯕꯁꯤꯡ꯫ ꯃꯤꯔꯝꯂꯦꯟ ꯂꯥꯏꯔꯝꯂꯦꯟ ꯑꯅꯤꯒꯤ ꯃꯔꯛꯇ ꯐꯤꯖꯪ ꯑꯃꯅ ꯈꯥꯗꯨꯅ ꯊꯝꯂꯤꯕ ꯐꯤꯖꯪ ꯑꯁꯤꯕꯨ ꯐꯥꯎꯖꯤꯜꯂꯒ ꯂꯥꯛꯂꯕꯅꯤ꯫ ꯃꯁꯤ ꯅꯪꯒꯤ ꯅꯔꯥꯜ ꯅꯠꯇꯦ꯫ ꯅꯍꯥꯛꯄꯨ ꯁꯣꯏꯗꯅꯃꯛꯀꯤ ꯁꯋꯥ ꯎꯆꯦꯛ ꯇꯔꯨꯛ ꯑꯗꯨꯒ ꯃꯤꯔꯝꯂꯦꯟꯗ ꯊꯥꯒꯅꯤ꯫ ꯀꯔꯤꯁꯨ ꯄꯥꯈꯠꯀꯅꯨ ꯅꯨꯄꯤ ꯃꯆꯥ꯫" ꯑꯁꯤ ꯍꯥꯏꯔꯒ ꯑꯍꯜ ꯑꯗꯨ ꯃꯐꯝ ꯑꯁꯤꯗꯒꯤ ꯈꯨꯗꯛꯇ ꯂꯩ ꯃꯔꯛ ꯑꯗꯨꯗ ꯁꯥꯊꯣꯛꯈ꯭ꯔꯦ꯫ ꯃꯌꯣꯝꯕꯤ ꯈꯪꯄ꯭ꯔꯦꯛ ꯈꯪꯉꯤ꯫ ꯑꯍꯜ ꯑꯗꯨꯅ ꯂꯦꯞꯂꯝꯂꯤꯕ ꯂꯩ ꯃꯔꯛ ꯑꯗꯨꯈꯛ ꯅꯣꯝꯂꯒ ꯂꯩꯔꯝꯕꯗꯨꯗ ꯃꯍꯥꯛ ꯑꯀꯤꯕ ꯑꯃꯁꯨ ꯄꯣꯛꯂꯤ꯫ ꯂꯩꯔꯥꯡꯁꯤꯡ ꯑꯁꯤ ꯈꯣꯌꯨꯝ ꯂꯥꯏꯒꯤ ꯂꯩꯅꯤ ꯍꯥꯏꯗꯨꯅ ꯈꯜꯂꯨꯕꯗ ꯃꯈꯨꯠꯅ ꯐꯥꯎꯕ ꯁꯣꯛꯀꯗꯕ ꯀꯤꯕ ꯑꯃ ꯌꯥꯎꯏ꯫ ꯃꯤꯠꯅ ꯀꯨꯞꯄꯗ ꯁꯋꯥ ꯎꯆꯦꯛ ꯇꯔꯨꯛ ꯑꯗꯨꯒ ꯂꯣꯏꯅꯅ ꯂꯩꯀꯣꯜ ꯑꯁꯤꯕꯨ ꯉꯥꯛ ꯁꯦꯜꯂꯤꯕꯗꯣ ꯈꯨꯗꯛ ꯑꯁꯤꯗ ꯃꯍꯥꯛꯀꯤ ꯃꯃꯥꯡꯗ ꯐꯟ ꯆꯣꯡꯊꯣꯔꯛꯂꯤ꯫ ꯁꯋꯥ ꯎꯆꯦꯛ ꯇꯔꯨꯛ ꯑꯗꯨꯁꯨ ꯄꯨꯂꯞꯅ ꯈꯣꯌꯨꯝ ꯑꯣꯏꯕꯁꯤꯒꯤ ꯃꯇꯤꯛ ꯃꯌꯥꯏꯅ ꯐꯥꯖꯤꯜꯂꯒ ꯄꯨꯔꯛꯄꯅꯤ꯫ ꯃꯁꯤ ꯂꯦꯡꯁꯤ ꯂꯦꯡꯉꯝꯗ ꯈꯣꯡꯗꯨꯅ ꯂꯩꯔꯤ꯫ ꯂꯝꯍꯦꯜꯂꯕ ꯁꯋꯥ ꯎꯆꯦꯛ ꯎꯃꯥꯏꯕꯤ ꯎꯇꯨꯝꯃꯨ, ꯅꯈꯣꯏꯅ ꯂꯝ ꯍꯦꯜꯂꯗꯨꯅ ꯇꯥꯏꯕꯪ ꯃꯤꯑꯣꯏꯕ ꯄꯨꯗꯨꯅ ꯂꯥꯛꯂꯤ꯫ ꯄꯨꯡꯖꯥ ꯄꯟꯊꯗ ꯈꯨꯗꯛ ꯑꯁꯤꯗ ꯃꯤꯔꯝꯂꯦꯟꯗ ꯍꯟꯈ꯭ꯔꯣ꯫ ꯑꯗꯨꯒ ꯃꯇꯨꯡ ꯀꯔꯤꯒꯨꯝꯕ ꯅꯈꯣꯏꯅ ꯑꯁꯤꯒꯨꯝꯕ ꯃꯌꯣꯡ ꯆꯥꯗꯕꯁꯤ ꯂꯥꯏꯔꯝꯂꯦꯟ ꯑꯁꯤꯗ ꯇꯧꯔꯛꯄ ꯇꯥꯔꯕꯗꯤ, ꯅꯃꯥꯒꯨꯝꯅ ꯅꯈꯣꯏꯁꯨ ꯃꯇꯝ ꯄꯨꯝꯅꯃꯛꯇ ꯁꯋꯥ ꯎꯆꯦꯛꯇꯒꯤ ꯍꯟꯊꯅ ꯍꯟ ꯑꯣꯜꯍꯟꯗꯨꯅ ꯃꯤꯔꯝꯂꯦꯟꯗ ꯂꯩꯍꯟꯒꯗꯕꯅꯤ꯫ ꯁꯟꯊꯤ ꯊꯤꯕꯣꯠꯇ ꯇꯣꯡꯕ ꯍꯟ ꯑꯣꯜꯍꯟꯒꯗꯕꯅꯤ꯫" ꯁꯤ ꯍꯥꯏꯕꯗꯒꯤ ꯁꯋꯥ ꯎꯆꯦꯛꯁꯤꯡ ꯑꯗꯨ ꯃꯉꯛ ꯅꯣꯟꯊ ꯅꯣꯟꯊꯔꯒ ꯂꯩꯔꯤ꯫ ꯏꯪꯒꯤꯠ ꯄꯤꯔꯛꯂꯦ ꯃꯌꯣꯝꯕꯤꯗ꯫ ꯃꯌꯣꯝꯕꯤꯗꯨ ꯁꯋꯥ ꯎꯆꯦꯛꯀꯤ ꯃꯅꯝ ꯑꯗꯨꯗ ꯇꯣꯡꯈꯠꯈ꯭ꯔꯦ꯫ ꯃꯗꯨꯗꯒꯤ ꯈꯨꯕꯥꯛ ꯄ꯭ꯔꯣꯛ ꯄ꯭ꯔꯣꯛ ꯈꯣꯌꯨꯝ ꯑꯍꯜ ꯑꯣꯏꯕꯁꯤꯅ ꯐꯨꯔꯛꯄꯗꯒꯤ ꯁꯋꯥ ꯎꯆꯦꯛ ꯇꯔꯨꯛ ꯑꯗꯨ ꯐ꯭ꯔꯪ ꯂꯥꯎꯅ ꯄꯥꯏꯈꯠꯂꯛꯂꯦ꯫ ꯂꯩꯆꯤꯜ ꯃꯣꯡꯐꯥꯏ ꯑꯉꯧ ꯃꯔꯛꯇ ꯄꯥꯏꯁꯤꯜꯂꯦ꯫ ꯑꯗꯨꯗꯒꯤ ꯊꯥꯡꯗꯕ ꯃꯤꯀꯨꯞꯇ ꯃꯤꯔꯝꯂꯦꯟꯗ ꯐꯥꯎꯗꯣꯔꯛꯂꯝꯃꯤ꯫ ꯃꯌꯣꯝꯕꯤ ꯅꯤꯡꯁꯥ ꯁꯣꯔ ꯁꯥꯡꯅ ꯁꯥꯡꯅ ꯍꯣꯟꯊꯅ ꯃꯍꯥꯛ ꯍꯤꯡꯗꯤ ꯍꯤꯡꯂꯦꯗꯀꯣ ꯍꯥꯏꯗꯅ ꯈꯟꯖꯅ ꯋꯥꯈꯜ ꯌꯥꯝꯅ ꯅꯨꯡꯉꯥꯏꯔꯝꯃꯤ꯫ ꯅꯨꯃꯤꯠꯁꯤꯒꯤ ꯅꯨꯃꯤꯗꯥꯡꯒꯤ ꯃꯇꯝ ꯍꯧꯖꯤꯛꯇꯤ ꯑꯣꯏꯁꯤꯜꯂꯛꯂꯦ꯫ ꯅꯨꯃꯤꯗꯥꯡꯒꯤ ꯃꯇꯝ ꯑꯁꯤ ꯐꯥꯎꯕ ꯅꯥꯀꯜ ꯑꯃꯔꯣꯝꯗꯅ ꯑꯃꯥꯏꯕ ꯇꯣꯂꯦꯟꯒꯤ ꯃꯆꯥ ꯂꯥꯏꯉꯝ ꯑꯗꯣ ꯂꯩꯔꯤ ꯀꯗꯥꯏꯗ? ꯄꯥꯉꯟꯕ ꯍꯥꯏꯔꯤꯕ ꯃꯄꯥꯡꯒꯜ ꯀꯜꯂꯕ ꯅꯤꯡꯊꯧ ꯑꯁꯤꯒꯤ ꯃꯌꯨꯝ, ꯃꯍꯥꯛꯀꯤ ꯂꯝꯂꯦꯟ ꯂꯝꯗꯝ ꯂꯩꯄꯨꯡ ꯈꯨꯜ ꯑꯁꯤꯗ ꯂꯩꯔꯤ꯫ ꯋꯥꯔꯤ ꯋꯥꯇꯥꯏ ꯀꯌꯥꯁꯨ ꯁꯥꯔꯤ꯫ ꯂꯥꯏꯉꯝ ꯑꯗꯣ ꯃꯀꯣꯛ ꯐꯅ ꯀꯨꯏꯅ ꯉꯥꯎꯗꯨꯅ ꯍꯤꯗꯥꯛ ꯊꯛꯂꯨꯕꯗꯨꯒꯤ ꯃꯌꯥꯏꯅ ꯂꯥꯛꯂꯤꯕ ꯃꯐꯝ ꯆꯤꯡꯅꯨꯡ ꯈꯨꯜꯗ ꯍꯟꯒꯅꯤ ꯍꯥꯏꯕ ꯐꯥꯎꯕ ꯀꯥꯎꯈ꯭ꯔꯦ꯫ ꯋꯥꯈꯜ ꯉꯥꯏꯍꯥꯛꯀꯤ ꯃꯃꯥꯡꯗ ꯇꯥꯔꯛꯂꯗꯨꯅ ꯄꯥꯉꯟꯕ ꯍꯥꯏꯔꯤꯕ ꯈꯨꯂꯥꯛꯄꯁꯤꯒ ꯄꯨꯛꯃꯦꯟ ꯄꯥꯎꯃꯦꯟꯅꯗꯨꯅ ꯑꯀꯨꯞꯄ ꯋꯥꯔꯤ ꯀꯌꯥꯁꯨ ꯁꯥꯟꯅꯔꯝꯃꯤ꯫ ꯂꯥꯏꯉꯝꯒꯤ ꯑꯄꯥꯝꯕ, ꯂꯥꯏꯉꯝꯅ ꯆꯤꯡꯅꯨꯡꯈꯣꯜꯗ ꯂꯥꯛꯈꯤꯕꯒꯤ ꯃꯔꯝꯁꯨ ꯄꯨꯝꯅꯃꯛ ꯂꯤꯔꯦ ꯄꯥꯉꯟꯕꯗ꯫ ꯄꯥꯉꯟꯕꯗꯣ ꯃꯩ ꯍꯧꯈꯩ ꯁꯥꯎꯏ꯫ "ꯈꯪꯂꯣꯏꯗ꯭ꯔꯗꯣ? ꯑꯩꯒꯤ ꯃꯄꯨꯃꯛꯅꯤ ꯅꯤꯡꯖꯔꯤꯕ ꯑꯃꯥꯏꯕ ꯇꯣꯂꯦꯟꯒꯤ ꯃꯆꯥ ꯑꯊꯣꯏꯕ ꯂꯥꯏꯉꯝ, ꯏꯆꯥ ꯂꯥꯏꯉꯝꯕꯨ ꯀꯔꯤꯒꯤ, ꯀꯔꯤꯁꯨ ꯂꯩꯇ꯭ꯔꯕ ꯂꯥꯏ ꯍꯤꯡꯆꯥꯕꯒꯤ ꯂꯥꯡꯑꯣꯜ ꯂꯧꯕ ꯉꯝꯕ ꯃꯤꯉꯝꯕ ꯍꯥꯏꯔꯤꯕ ꯃꯤꯁꯛ ꯑꯗꯨꯅ ꯅꯪꯕꯨ ꯂꯥꯛꯆ ꯊꯤꯅ ꯂꯥꯛꯆꯩ ꯍꯥꯏꯕ? ꯐꯔꯦ, ꯑꯗꯨ ꯑꯣꯏꯕ ꯇꯥꯔꯕꯗꯤ, ꯏꯆꯥꯒꯤ ꯁꯥ ꯃꯄꯥꯡꯒꯜ ꯄꯨꯝꯅꯃꯛ ꯅꯄꯥ ꯇꯣꯂꯦꯟꯅ ꯅꯪꯒꯤ ꯅꯐꯝꯗ ꯍꯥꯞꯄꯤꯕ ꯇꯥꯔꯕꯁꯨ, ꯉꯁꯤꯗꯤ ꯏꯄꯥꯒꯤ ꯃꯐꯝꯗꯒꯤꯁꯨ ꯅꯉꯣꯟꯗ ꯃꯇꯤꯛ ꯂꯩꯔꯕ ꯈꯨꯗꯣꯜ ꯑꯃꯈꯛ ꯈꯨꯗꯝꯒꯦꯀꯣ꯫ ꯅꯤꯡꯊꯧ ꯑꯣꯏꯔꯕ ꯃꯄꯥꯡꯒꯜ ꯀꯜꯂꯕ ꯄꯥꯉꯟꯕ, ꯅꯆꯥ ꯑꯣꯏꯕ ꯑꯩꯉꯣꯟꯗ ꯀꯔꯤ ꯈꯨꯠꯂꯥꯏꯕꯨ ꯈꯨꯠꯁꯤꯟꯅꯒꯗꯕ? ꯏꯆꯥ ꯏꯕꯨꯡꯉꯣ ꯅꯨꯡꯁꯤꯕ ꯂꯥꯏꯉꯝ, ꯏꯄꯥꯅ ꯅꯍꯥꯛꯀꯤ ꯅꯐꯝꯗ ꯉꯁꯤ ꯈꯨꯠꯁꯤꯟꯅꯒꯗꯧꯔꯤꯕ ꯑꯁꯤꯗꯤ ꯅꯈꯨꯠꯇ ꯄꯥꯏꯅ ꯌꯦꯛꯅꯕ ꯂꯝꯕꯥꯅꯒꯗꯕ ꯈꯨꯠꯂꯥꯏꯃꯛꯇꯤ ꯅꯠꯇꯦꯗꯣ꯫ ꯑꯗꯨꯗꯤ ꯀꯔꯤ ꯑꯩꯉꯣꯟꯗ ꯈꯨꯠꯁꯤꯟꯅꯕꯤꯒꯗꯕ? ꯃꯇꯤꯛ ꯃꯌꯥꯏ ꯂꯩꯔꯕ ꯃꯅꯤꯌꯥꯏ ꯑꯣꯏꯕꯕꯨ ꯃꯄꯨꯡ ꯐꯥꯅ ꯈꯨꯗꯨꯝ ꯆꯟꯁꯤꯟꯅ ꯂꯩꯈ꯭ꯔꯕ ꯂꯥꯏ ꯍꯤꯡꯆꯥꯕ ꯃꯤꯉꯝꯕꯅꯤ꯫ ꯏꯆꯥ ꯏꯕꯨꯡꯉꯣ ꯅꯍꯥꯛꯅ ꯇꯔꯥꯏ ꯇꯔꯥꯏꯅ ꯁꯥ ꯃꯌꯣꯡ ꯌꯥꯕ ꯈꯨꯗꯨꯝ ꯆꯟꯕ ꯉꯝꯂꯛꯂꯣꯏ꯫ ꯃꯅꯤꯌꯥꯏ ꯑꯣꯏꯕꯗꯨꯒꯤ ꯃꯇꯤꯛ ꯃꯌꯥꯏꯅ ꯍꯦꯟꯅ ꯀꯟꯈꯤꯕꯅ ꯃꯍꯥꯛꯁꯨ ꯂꯥꯏ ꯑꯃꯒ ꯃꯄꯥꯡꯒꯜ ꯀꯟꯕ ꯍꯦꯜꯂꯛꯀꯅꯤ꯫ ꯃꯗꯨꯃꯛꯅ ꯏꯄꯥꯅ ꯍꯧꯖꯤꯛ ꯅꯍꯥꯛꯀꯤ ꯅꯐꯝꯗ ꯄꯤꯒꯗꯧꯔꯤꯕ, ꯁꯤꯟꯅꯒꯗꯧꯔꯤꯕ ꯄꯣꯠꯁꯛ ꯑꯁꯤꯅ ꯅꯪꯒꯤ ꯎꯀꯜ ꯑꯣꯏꯅ ꯄꯥꯡꯍꯟꯕꯗꯣ ꯐꯨꯛ ꯂꯥꯎꯅ ꯍꯧꯒꯠꯈ꯭ꯔꯦ꯫ ꯃꯍꯥꯛꯀꯤ ꯁꯅꯥ ꯀꯥꯗꯣꯝꯗ ꯆꯪꯈ꯭ꯔꯦ꯫ ꯑꯗꯨꯒ ꯄꯨꯊꯣꯔꯛꯏ꯫ ꯀꯔꯤꯅꯣ ꯑꯁꯤꯕꯨ, ꯏꯅꯤꯡꯊꯧ? ꯃꯁꯤꯕꯨ ꯑꯩꯕꯨ ꯏꯃꯥ ꯄꯨꯡꯉꯩ ꯎꯗ꯭ꯔꯤꯗ꯫ ꯍꯥꯏꯔꯒꯦ ꯇꯥꯔꯣ, ꯄꯣꯠꯁꯛ ꯑꯁꯤ ꯅꯍꯥꯛꯅ ꯍꯦꯛ ꯌꯦꯡꯕꯗ ꯀꯔꯤꯅꯣ ꯍꯥꯏꯗꯨꯅ ꯈꯪꯐꯝ ꯈꯪꯂꯣꯏ, ꯂꯧꯁꯤꯟꯐꯝꯁꯨ ꯈꯪꯂꯣꯏ꯫ ꯑꯗꯨꯕꯨ ꯄꯣꯠꯁꯛ ꯑꯁꯤꯅ ꯃꯇꯤꯛ ꯃꯌꯥꯏ ꯂꯩꯔꯕ ꯃꯅꯤꯌꯥꯏ ꯑꯣꯏꯕꯗꯨꯕꯨ ꯀꯛꯊꯕ ꯉꯝꯒꯗꯧꯔꯤꯕꯅꯤ꯫ ꯃꯁꯤꯒꯤ ꯄꯣꯠꯁꯛ ꯑꯁꯤ ꯑꯇꯩ ꯑꯃꯠꯇꯗ ꯁꯤꯖꯤꯟꯅꯕꯗꯤ ꯌꯥꯔꯣꯏ꯫ ꯑꯗꯨꯕꯨ ꯃꯅꯤꯌꯥꯏ ꯑꯣꯏꯕꯗꯨꯒ ꯁꯥ ꯃꯌꯣꯡ ꯌꯥꯕ ꯃꯇꯝꯗ ꯃꯅꯤꯌꯥꯏ ꯑꯣꯏꯕꯗꯨꯒꯤ ꯃꯇꯤꯛ ꯃꯌꯥꯏꯗꯣ ꯅꯍꯥꯛꯅ ꯀꯛꯊꯒꯗꯧꯔꯤꯕꯅꯤ ꯄꯣꯠꯁꯛ ꯑꯁꯤꯅ꯫ ꯃꯁꯤꯕꯨ ꯀꯔꯤ ꯑꯣꯏꯔꯕꯅꯣ? ꯑꯃꯨꯛꯇꯗꯤ ꯍꯥꯏꯕꯤꯌꯨꯗꯣ, ꯏꯅꯤꯡꯊꯧ꯫ ꯍꯥꯏꯔꯒꯦ ꯇꯥꯔꯣ, ꯅꯤꯡꯊꯧ ꯂꯥꯏꯉꯝ꯫ ꯅꯄꯥ ꯑꯣꯏꯕ ꯑꯩꯅ ꯍꯧꯖꯤꯛ ꯈꯨꯠꯁꯤꯟꯅꯔꯤꯕ ꯄꯣꯠꯁꯛ ꯑꯁꯤꯒꯤ ꯃꯃꯤꯡꯗꯤ ꯂꯥꯏꯔꯦꯜ ꯂꯥꯏꯔꯧ ꯀꯧꯏ꯫ ꯀꯔꯤ? ꯂꯥꯏꯔꯦꯜ ꯂꯥꯏꯔꯧ ꯍꯥꯏꯕ? ꯂꯥꯏꯔꯦꯜ ꯂꯥꯏꯔꯧꯅꯤ꯫ ꯌꯦꯡꯉꯨ, ꯃꯁꯤꯅ ꯀꯔꯝꯅ ꯁꯤꯖꯤꯟꯅꯒꯗꯕ? ꯍꯥꯏꯔꯒꯦ ꯇꯥꯔꯣ, ꯃꯁꯤꯒꯤ ꯂꯥꯏꯔꯦꯜ ꯂꯥꯏꯔꯧ ꯑꯁꯤ ꯅꯪꯅ ꯁꯥ ꯃꯌꯣꯡ ꯌꯥꯔꯝꯗꯥꯏꯒꯤ ꯃꯇꯝꯗ ꯆꯥꯒꯗꯕꯅꯤ꯫ ꯀꯔꯤ? ꯑꯩꯅ ꯆꯥꯒꯗꯕ? ꯆꯥꯒꯗꯕꯅꯤ꯫ ꯃꯁꯤ ꯆꯥꯕ ꯃꯇꯝꯗ ꯅꯍꯥꯛꯅ ꯀꯅꯥꯕꯨ ꯅꯤꯡꯁꯤꯡꯒꯅꯤ ꯍꯥꯏꯕ ꯀꯥꯟꯗ, ꯀꯅꯥ ꯅꯤꯡꯁꯤꯡꯒꯗꯕ? ꯍꯥꯏꯔꯒꯦ ꯇꯥꯔꯣ, ꯅꯍꯥꯛꯅ ꯅꯤꯡꯁꯤꯡꯒꯗꯧꯔꯤꯕꯁꯤ ꯃꯃꯥꯡꯉꯩꯒꯤ ꯃꯇꯝꯗ ꯑꯩꯈꯣꯏꯅ ꯂꯩꯔꯤꯕ ꯂꯩꯄꯨꯡ ꯈꯨꯜ ꯑꯁꯤꯗ ꯁꯥꯟꯅꯩ ꯎꯅꯩꯗꯨꯅ ꯃꯍꯥꯛ ꯃꯉꯥꯏꯔꯦ ꯍꯥꯏꯗꯨꯅ ꯃꯁꯨꯡ ꯐꯟꯅ ꯂꯩꯔꯝꯕ ꯆꯥꯎꯔꯕ ꯂꯥꯏꯔꯦꯜ ꯂꯤꯟꯖꯥꯎ ꯑꯃꯈꯛ, ꯃꯍꯥꯛ ꯃꯉꯥꯏꯔꯦ ꯍꯥꯏꯗꯨꯅ ꯃꯁꯨꯡ ꯐꯟꯅ ꯑꯣꯟꯅ ꯊꯣꯏꯅ ꯈꯨꯜ ꯑꯁꯤꯒꯤ ꯅꯥꯀꯜꯗ ꯂꯩꯔꯤꯕ ꯇꯨꯔꯦꯜ ꯑꯁꯤꯗꯤ ꯏꯆꯥꯔꯒ ꯀꯥꯈꯠꯂꯒ ꯂꯩꯐꯝꯅꯤ ꯑꯩꯈꯣꯏꯒꯤ ꯂꯩꯄꯨꯡ ꯈꯨꯟ꯫ ꯃꯍꯥꯛꯀꯤ ꯀꯣꯂꯣꯏ ꯃꯤꯡꯂꯦꯟ ꯈꯃꯩꯔꯪꯕ ꯍꯥꯏꯗꯨꯅ ꯀꯧꯏ꯫ ꯈꯃꯩꯔꯪꯕ ꯍꯥꯏꯔꯤꯕ ꯂꯥꯏꯒꯤ ꯂꯥꯏꯔꯦꯜ ꯑꯁꯤ ꯀꯔꯝ ꯇꯧꯅ ꯁꯥ ꯃꯌꯣꯡ ꯌꯥꯒꯅꯤ? ꯃꯤꯔꯝꯂꯦꯟ ꯑꯁꯤ ꯃꯍꯥꯛꯅ ꯇꯣꯠꯅ ꯇꯨꯝꯅ ꯇꯥꯏꯕꯪ ꯃꯤꯑꯣꯏꯕꯁꯤ ꯇꯨꯔꯦꯜꯒꯤ ꯃꯔꯤꯜ ꯑꯁꯤ ꯏꯐꯥꯎꯅ ꯆꯠꯂꯒ ꯆꯥꯔꯛꯄꯗꯒꯤ ꯃꯥꯏꯆꯧ ꯑꯣꯏꯔꯤꯕ ꯑꯐꯥꯎ ꯑꯐꯥꯎ ꯂꯥꯏꯔꯝ ꯇꯤꯂꯝꯒꯤ ꯃꯔꯝꯗ ꯈꯪ ꯍꯩꯔꯕ ꯑꯃꯥꯏ ꯁꯤꯂꯣꯟ ꯆꯠꯄ ꯀꯌꯥꯅ ꯃꯈꯣꯏꯒꯤ ꯃꯍꯩ ꯄꯨꯝꯅꯃꯛ ꯁꯤꯖꯤꯟꯅꯔꯦ ꯍꯥꯏꯔꯒ ꯂꯥꯏ ꯍꯥꯛꯇꯛꯇ ꯈꯃꯩꯔꯪꯕ ꯍꯥꯏꯔꯤꯕ ꯆꯥꯎꯔꯕ ꯂꯥꯏꯔꯦꯜ ꯑꯁꯤ ꯍꯥꯠꯈꯤꯕꯅꯤ꯫ ꯃꯁꯥ ꯃꯆꯦꯠ ꯃꯆꯦꯠ ꯑꯁꯤ ꯃꯤꯔꯝꯂꯦꯟ ꯑꯁꯤꯒꯤ ꯃꯥꯏꯀꯩ ꯁꯂꯥꯏ ꯀꯌꯥꯗ ꯌꯦꯡꯊꯣꯛꯈꯤ꯫ ꯀꯔꯤꯒꯨꯝꯕ ꯂꯥꯏꯔꯦꯜ ꯂꯥꯏꯔꯧ ꯍꯥꯏꯔꯤꯕꯁꯤꯒꯤ ꯃꯆꯦꯠ ꯑꯁꯤꯅ ꯆꯥꯅ ꯏꯁꯥꯅ ꯌꯣꯠꯁꯤꯟꯈꯤꯕ ꯇꯥꯔꯕꯗꯤ, ꯑꯩꯈꯣꯏꯒꯤ ꯁꯥ ꯃꯌꯣꯡ ꯌꯥꯕ ꯃꯇꯝꯗ ꯃꯇꯤꯛ ꯃꯌꯥꯏ ꯂꯩꯔꯕ ꯌꯥꯏ ꯄꯨꯝꯅꯃꯛꯀꯤ ꯃꯇꯤꯛ ꯃꯌꯥꯏ ꯃꯠꯄ ꯃꯥꯡꯍꯟꯕ ꯉꯝꯃꯤ ꯍꯥꯏꯗꯨꯅꯁꯨ ꯍꯥꯏꯅꯈꯤꯕꯅꯤ꯫ ꯀꯔꯤ? ꯌꯥꯏ ꯍꯥꯏꯕ ꯌꯥꯏ ꯃꯈꯜ ꯄꯨꯝꯅꯃꯛꯀꯤ ꯃꯇꯤꯛ ꯃꯌꯥꯏ ꯃꯠꯄ ꯃꯥꯡꯍꯟꯕ ꯉꯝꯕ ꯂꯥꯏꯔꯦꯜ ꯂꯥꯏꯔꯧ ꯈꯃꯩꯔꯪꯕ꯫ ꯏꯄꯥꯅ ꯉꯁꯤ ꯐꯥꯎꯕ ꯀꯅꯥꯒꯤ ꯃꯐꯝꯗꯁꯨ ꯃꯁꯤ ꯄꯤꯗ꯭ꯔꯤ, ꯑꯩꯅ ꯆꯦꯛꯁꯤꯟꯅ ꯊꯝꯖꯔꯛꯄꯅꯤ꯫ ꯏꯄꯥꯅ ꯂꯩꯖꯕ ꯃꯆꯦꯠ ꯑꯃꯒꯤ ꯇꯪꯈꯥꯏ ꯅꯉꯣꯟꯗ ꯄꯤꯔꯕꯅꯤ꯫ ꯁꯤ ꯈꯨꯕꯥꯛ ꯃꯆꯦꯠꯃꯨꯛ ꯄꯥꯛꯏ ꯂꯥꯏꯉꯝꯗ ꯄꯤꯔꯤꯕꯁꯤ꯫ ꯑꯍꯥꯟꯕꯗꯗꯤ ꯂꯥꯏꯉꯝ ꯃꯁꯤ ꯀꯔꯤ ꯃꯇꯤꯛ ꯃꯌꯥꯏ ꯆꯦꯟꯕꯅꯣ ꯍꯥꯏꯗꯨꯅ ꯈꯪꯂꯨꯕꯅꯤ꯫ ꯑꯗꯨꯕꯨ ꯈꯨꯗꯛ ꯑꯁꯤꯗꯗꯤ ꯃꯍꯥꯛ ꯌꯥꯝꯅ ꯍꯔꯥꯎꯖꯕ ꯍꯥꯏꯕꯗꯨ ꯑꯣꯏꯔꯝꯃꯤ꯫ ꯂꯥꯏꯉꯝ ꯂꯧꯁꯤꯟꯈ꯭ꯔꯦ꯫ ꯀꯗꯥꯏꯗ ꯍꯥꯞꯀꯅꯤ ꯍꯥꯏꯔꯕꯗ ꯏꯆꯥ ꯏꯕꯨꯡꯉꯣ ꯂꯥꯏꯉꯝ, ꯅꯍꯥꯛꯅ ꯍꯥꯏꯔꯕꯗꯒꯤ ꯑꯩꯁꯨ ꯈꯪꯂꯕꯅꯤ꯫ ꯅꯄꯥ ꯇꯣꯂꯦꯟꯒꯤ ꯑꯔꯣꯏꯕ ꯑꯣꯏꯅ ꯈꯨꯗꯣꯜ ꯅꯉꯣꯟꯗ ꯄꯤꯔꯝꯂꯤꯕ ꯅꯔꯥꯏꯕꯛꯇ ꯌꯦꯞꯂꯤꯕ ꯈꯨꯗꯩ ꯈ꯭ꯋꯥꯡꯆꯦꯠ ꯃꯆꯦꯠ ꯑꯗꯨꯗ ꯃꯗꯨꯗꯤ ꯌꯦꯞꯁꯤꯟꯅ ꯅꯍꯥꯛꯅ ꯍꯥꯞꯅ ꯄꯨꯒꯗꯕꯅꯤ꯫ ꯃꯗꯨꯗ ꯅꯍꯥꯛꯅ ꯑꯀꯥꯎ ꯄꯔꯩ ꯆꯟꯗꯅ ꯃꯅꯤꯌꯥꯏ ꯑꯣꯏꯕ ꯄꯥꯏꯔꯤꯕ ꯆꯤꯡꯅꯨꯡ ꯈꯨꯜꯒꯤ ꯈꯨꯂꯥꯛꯄ ꯃꯤꯉꯝꯕꯒ ꯂꯝꯕꯥꯅꯕꯗ ꯁꯤꯖꯤꯟꯅꯒꯗꯕꯅꯤꯅꯦ, ꯀꯥꯎꯔꯣꯏꯗꯧꯔꯤꯕꯅꯤꯅꯦ꯫ ꯈꯨꯗꯛ ꯑꯁꯤꯗ ꯂꯥꯏꯉꯝ ꯍꯥꯞꯆꯤꯟꯈ꯭ꯔꯦ꯫ ꯄꯟꯊꯧ ꯁꯛꯂꯕ ꯂꯩꯄꯨꯡ ꯈꯨꯜ ꯑꯁꯤꯒꯤ ꯃꯄꯥꯡꯒꯜ ꯀꯟꯕꯗ ꯃꯤꯔꯝꯂꯦꯟ ꯁꯥꯠꯂꯤꯕ ꯄꯥꯡꯒꯜꯕ ꯅꯤꯡꯊꯧ, ꯅꯅꯥꯏ ꯑꯣꯏꯕ ꯑꯩꯒꯤ ꯐꯝꯗ ꯈꯃꯩꯔꯪꯕꯒꯤ ꯎꯟꯁꯥ ꯃꯆꯦꯠ ꯂꯥꯏꯔꯦꯜ ꯂꯥꯏꯔꯧ ꯑꯁꯤ ꯁꯤꯟꯅꯕꯤꯕꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫ ꯑꯗꯨꯒ ꯋꯥꯁꯤꯃꯁꯨ ꯍꯥꯏꯒꯦ ꯇꯥꯎ ꯏꯆꯥ ꯏꯕꯨꯡꯉꯣ꯫ ꯅꯪꯅ ꯑꯩꯉꯣꯟꯗ ꯍꯥꯏꯕ ꯂꯤꯕꯗꯒꯤ ꯈꯪꯂꯤ, ꯅꯈꯣꯏꯅ ꯂꯩꯔꯤꯕ ꯁꯅꯥꯈꯨꯜ ꯍꯥꯏꯔꯤꯕ ꯂꯝꯂꯦ ꯂꯝꯗꯝ ꯑꯗꯨ ꯍꯧꯖꯤꯛ ꯍꯧꯖꯤꯛ ꯑꯣꯏꯔꯤꯕ ꯐꯤꯕꯝ ꯑꯗꯨ ꯌꯥꯝꯅ ꯇꯝꯊꯤꯅꯤꯡꯉꯥꯏꯒꯤ ꯃꯁꯛ ꯑꯃꯗꯤ ꯑꯣꯏ꯫ ꯑꯗꯨꯕꯨ ꯏꯄꯥꯒꯤ ꯏꯕꯨꯡꯉꯣ, ꯅꯄꯥ ꯑꯣꯏꯕ ꯑꯩꯅ ꯃꯗꯨꯗ ꯀꯔꯤꯁꯨ ꯃꯇꯦꯡ ꯄꯥꯡꯕ ꯉꯝꯒꯗꯕ ꯂꯩꯇꯦ꯫ ꯅꯄꯥ ꯑꯩꯅ ꯂꯥꯏꯔꯝ ꯇꯤꯂꯝꯒꯤ ꯃꯔꯝꯗ ꯈꯪꯅ ꯑꯃꯥꯏ ꯁꯤꯂꯣꯟ ꯆꯠꯄ ꯑꯃ ꯑꯣꯏꯔꯝꯕ ꯇꯥꯔꯕꯗꯤ ꯑꯩꯅ ꯄꯨꯝꯅꯃꯛ ꯁꯪꯗꯥꯏꯅꯒꯗꯕꯅꯤ꯫ ꯑꯩꯈꯣꯏꯒꯤ ꯈꯨꯜ ꯑꯁꯤꯗꯁꯨ ꯑꯃꯥꯏ ꯁꯤꯂꯣꯟ ꯆꯠꯄ ꯑꯍꯩꯕ ꯑꯃꯥꯏꯕ ꯑꯃꯥꯏꯕꯤ ꯄꯨꯝꯅꯃꯛ ꯂꯩꯔꯝꯃꯤ꯫ ꯑꯗꯨ ꯃꯈꯣꯏ ꯉꯝꯅ ꯑꯍꯜꯒꯤ ꯃꯇꯝ ꯑꯣꯏꯁꯤꯜꯂꯛꯄꯅ ꯂꯩꯈꯤꯗ꯭ꯔꯦ, ꯄꯨꯝꯁꯤ ꯁꯤꯈ꯭ꯔꯦ꯫ ꯂꯥꯏꯔꯝ ꯇꯤꯂꯝꯒꯤ ꯃꯔꯝꯗ ꯈꯪꯕ ꯑꯍꯜ ꯈꯔꯗꯤ ꯂꯩ ꯍꯥꯏꯕꯕꯨ ꯃꯈꯣꯏꯅ ꯀꯔꯤꯁꯨ ꯅꯍꯥꯛꯀꯤ ꯁꯅꯥ ꯈꯨꯜꯒꯤ ꯄꯨꯝꯅꯃꯛ ꯁꯪꯗꯥꯏꯅꯕ ꯉꯝꯂꯣꯏ꯫ ꯂꯥꯏꯔꯝ ꯇꯤꯂꯝꯒꯤ ꯃꯔꯝꯗ ꯌꯥꯝꯅ ꯈꯪ ꯍꯩꯔꯕ ꯑꯃꯥꯏ ꯁꯤꯂꯣꯟ ꯆꯠꯄ ꯅꯠꯇ꯭ꯔꯒꯅ ꯑꯃꯥꯏꯕꯤ ꯑꯃ ꯀꯧꯔꯒ ꯃꯗꯨ ꯄꯨꯝꯅꯃꯛ ꯁꯪꯗꯥꯏꯅꯗ꯭ꯔꯕꯗꯤ ꯂꯥꯏ ꯃꯀꯣꯛ ꯉꯥꯎꯗꯨꯅ ꯅꯈꯣꯏꯗ ꯑꯗꯨꯝ ꯑꯣꯟꯁꯤꯜꯂꯒ ꯆꯥꯔꯛꯀꯅꯤꯀꯣ ꯏꯄꯥꯒꯤ ꯏꯕꯨꯡꯉꯣ ꯂꯥꯏꯉꯝ꯫ ꯂꯥꯏꯉꯝꯅ, "ꯏꯅꯤꯡꯊꯧ ꯄꯥꯡꯒꯟꯕꯕꯨ, ꯃꯗꯨꯒꯤꯗꯃꯛꯇꯗꯤ ꯊꯣꯏꯅ ꯅꯨꯡꯁꯥ ꯊꯤꯕꯤꯔꯨꯔꯒꯅꯨ ꯅꯆꯥꯒꯤꯗꯃꯛꯇ꯫ ꯑꯩꯒꯤꯁꯨ ꯏꯅꯥꯏ ꯃꯈꯣꯏ ꯈꯔ ꯊꯥꯗꯣꯛꯂꯦ ꯍꯥꯏꯔꯒ ꯌꯥꯝꯅ ꯍꯩꯔꯕ ꯑꯃꯥꯏꯕ ꯑꯃꯕꯨ ꯊꯤꯍꯟꯕ ꯊꯥꯈ꯭ꯔꯤꯕꯅꯤ꯫ ꯃꯈꯣꯏꯒꯤ ꯃꯄꯥꯎꯈꯣꯜ ꯇꯥꯔꯒ ꯄꯨꯝꯅꯃꯛꯁꯨ ꯌꯥꯏꯐꯕ ꯑꯣꯏꯔꯒꯅꯤ ꯍꯥꯏꯗꯅ ꯈꯜꯂꯤꯗꯣ꯫ ꯀꯌꯥꯗ ꯅꯨꯡꯉꯥꯏꯔꯕ ꯏꯆꯥꯒꯤ ꯄꯥꯎ ꯇꯥꯕꯗ꯫ ꯄꯟꯊꯧ ꯁꯛꯂꯕ ꯅꯤꯡꯊꯧ ꯄꯥꯡꯒꯟꯕꯕꯨ, ꯅꯆꯥ ꯑꯣꯏꯕ ꯑꯩ ꯍꯧꯖꯤꯛ ꯈꯨꯗꯛꯇ ꯑꯩꯅ ꯄꯥꯟꯗꯝ ꯑꯃꯒꯤꯗꯃꯛ ꯂꯥꯛꯂꯤꯕ ꯃꯐꯝ ꯑꯗꯨꯗ ꯍꯜꯋꯥꯏꯖꯈ꯭ꯔꯒꯦ ꯍꯥꯏꯕꯕꯨ꯫" "ꯉꯥꯏꯈꯣ, ꯏꯄꯥꯒꯤ ꯏꯕꯨꯡꯉꯣ ꯂꯥꯏꯉꯝ꯫ ꯍꯧꯖꯤꯛ ꯌꯥꯆꯪꯂꯛꯄ ꯅꯨꯃꯤꯗꯥꯡ ꯋꯥꯏꯔꯝꯒꯤ ꯃꯇꯝ ꯑꯣꯏꯁꯤꯜꯂꯛꯂꯤ꯫ ꯏꯆꯥꯅ ꯍꯧꯖꯤꯛ ꯈꯨꯜ ꯑꯁꯤꯗꯒꯤ ꯍꯜꯋꯥꯏꯕ ꯌꯥꯔꯣꯏ꯫ ꯅꯍꯥꯛꯅ ꯑꯍꯥꯟꯕ ꯂꯥꯛꯄ ꯃꯇꯝꯗ ꯊꯤꯉꯥꯎ ꯂꯩꯉꯥꯎ ꯁꯒꯣꯜ ꯉꯧꯔꯨꯅꯕꯗꯨꯒꯤ ꯃꯅꯝꯗ ꯂꯥꯛꯈꯤꯕ ꯇꯥꯔꯕꯁꯨ, ꯍꯧꯖꯤꯛꯇꯤ ꯅꯍꯥꯛ ꯌꯥꯔꯔꯣꯏ꯫ ꯍꯟꯕ ꯌꯥꯔꯔꯣꯏ꯫ ꯍꯌꯦꯡ ꯏꯅꯨꯡꯇꯩꯅ ꯉꯥꯜꯂꯕ ꯀꯥꯟꯗ ꯍꯜꯂꯨ꯫" "ꯀꯔꯤ ꯂꯩꯕꯒꯦꯅꯦ ꯏꯅꯤꯡꯊꯧꯅ ꯍꯥꯏꯕꯤꯔꯤꯕꯁꯤꯕꯨ?" "ꯏꯆꯥ ꯏꯕꯨꯡꯉꯣ ꯂꯥꯏꯉꯝ, ꯃꯇꯝ ꯑꯃꯗꯗꯤ ꯑꯩ ꯃꯤꯔꯝꯂꯦꯟꯁꯤ ꯁꯥꯅ ꯃꯄꯥꯡꯒꯜ ꯀꯜꯂꯦ ꯍꯥꯏꯕꯗ ꯈꯪꯅꯔꯝꯂꯤꯕꯅꯤ꯫ ꯑꯗꯨꯕꯨ ꯍꯧꯖꯤꯛꯇꯤ ꯑꯍꯜꯒꯤ ꯃꯇꯝ ꯑꯣꯏꯁꯤꯜꯂꯛꯂꯕꯅꯤꯅ ꯑꯩꯒꯤ ꯁꯥ ꯃꯄꯥꯡꯒꯜ ꯃꯌꯦꯡ ꯇꯥꯔꯦ꯫ ꯑꯩꯅ ꯁꯥ ꯃꯄꯥꯡꯒꯜ ꯃꯌꯦꯡ ꯇꯥꯈꯤꯕꯗꯒꯤ ꯑꯩꯅ ꯁꯥ ꯃꯌꯨꯡ ꯌꯥꯕ ꯉꯝꯗ꯭ꯔꯕ, ꯃꯇꯤꯛ ꯃꯌꯥꯏ ꯂꯩꯔꯕ, ꯍꯨꯌꯨꯝ ꯇꯝꯊꯤꯔꯕ, ꯃꯄꯥ ꯃꯎ ꯃꯔꯤ ꯄꯥꯟꯕ, ꯃꯀꯣꯛ ꯑꯅꯤ ꯂꯣꯡꯕ ꯑꯃꯈꯛ, ꯃꯈꯨꯠꯇ ꯃꯇꯤꯛ ꯃꯌꯥꯏ ꯂꯩꯔꯕ ꯈꯨꯠꯂꯥꯏ ꯄꯥꯏꯕ ꯑꯃꯈꯛꯅ ꯅꯪꯅ ꯆꯠꯈꯤꯕꯗ ꯁꯣꯏꯗꯅ ꯊꯦꯡꯅꯔꯒꯅꯤ꯫ ꯃꯗꯨꯅ ꯍꯧꯖꯤꯛ ꯅꯍꯥꯛ ꯆꯠꯈꯤꯕ ꯌꯥꯔꯣꯏ ꯍꯥꯏꯕꯤꯔꯤꯕꯁꯤꯕꯨ ꯅꯆꯥ ꯑꯩꯗꯤ ꯋꯥꯈꯜ ꯂꯧꯁꯤꯟꯐꯝ ꯈꯪꯗ꯭ꯔꯦ꯫" "ꯏꯄꯥ ꯍꯥꯏꯔꯒꯦ ꯇꯥꯔꯣ꯫ ꯅꯍꯥꯟꯋꯥꯏ ꯏꯄꯥꯅ ꯁꯥ ꯃꯄꯥꯡꯒꯜ ꯀꯜꯂꯤꯉꯩ ꯃꯇꯝꯗ ꯆꯤꯡꯁꯥꯡ ꯄꯔꯦꯡ ꯆꯠꯇꯅ ꯂꯣꯏ ꯆꯟꯁꯤꯟꯗꯨꯅ ꯑꯩꯉꯣꯟꯗ ꯂꯣꯏꯄꯣꯠ ꯀꯌꯥ ꯀꯥꯍꯟꯈꯤ꯫ ꯃꯇꯝ ꯑꯗꯨꯗ ꯃꯤ ꯂꯥꯏ ꯄꯨꯝꯅꯃꯛꯅ ꯑꯩꯕꯨ ꯀꯤꯅꯈꯤꯕꯅꯤ꯫ ꯇꯥꯏꯕꯪ ꯃꯤꯑꯣꯏꯕ ꯈꯛꯇꯁꯨ ꯅꯠꯇꯅ ꯑꯩꯅ ꯁꯥ ꯃꯄꯥꯡꯒꯜ ꯀꯜꯂꯦ ꯍꯥꯏꯕꯒꯤ ꯃꯇꯥꯒꯨꯝꯅ ꯍꯣꯌꯨꯝ ꯂꯥꯏ ꯐꯥꯎꯕ ꯑꯩꯅ ꯁꯥ ꯃꯌꯣꯡ ꯌꯥꯗꯨꯅ ꯂꯝꯕꯥꯅꯈꯤ꯫ ꯑꯗꯨꯕꯨ ꯑꯩꯒꯤ ꯏꯌꯣꯡ ꯏꯇꯧ ꯈꯦꯠ ꯂꯥꯏ ꯈꯦꯠꯄꯒꯤ ꯃꯑꯣꯡ ꯑꯗꯨꯗ ꯈꯣꯌꯨꯝ ꯇꯝꯊꯤꯔꯕ ꯃꯥꯏꯀꯩ ꯉꯥꯛꯄ ꯈꯣꯌꯨꯝ ꯂꯥꯏ ꯑꯃꯅ ꯑꯩꯒꯤ ꯏꯐꯝꯗ ꯃꯇꯝ ꯑꯃꯗ ꯅꯍꯥꯛꯀꯤ ꯅꯄꯥꯡꯒꯜ ꯍꯟꯊꯔꯛꯂꯕ ꯀꯥꯟꯗ ꯅꯍꯥꯛꯄꯨ ꯅꯝꯊꯕꯤꯕ ꯉꯝꯕ ꯂꯥꯏ ꯃꯔꯛ ꯃꯤ ꯃꯔꯛ ꯑꯃ ꯅꯪꯒꯤ ꯁꯔꯨꯛ ꯊꯨꯡꯂꯛꯀꯅꯤ꯫ ꯃꯇꯝ ꯑꯗꯨꯗ ꯅꯪꯁꯨ ꯇꯨꯁꯣꯟ ꯃꯥꯟꯁꯣꯟꯅ ꯃꯥꯒ ꯂꯝꯕꯥꯅꯕ ꯉꯝꯗꯅ ꯊꯩꯅ ꯂꯣꯟꯅ ꯅꯈꯨꯜꯗ ꯂꯩꯕ ꯑꯣꯏꯌꯨ ꯍꯥꯏꯗꯨꯅ ꯃꯤꯆꯩ ꯆꯩꯔꯛꯈꯤꯕꯗꯒꯤ ꯑꯩꯒꯤ ꯑꯁꯤꯒꯨꯝꯕ ꯐꯤꯕꯝꯁꯤ ꯑꯣꯏꯈꯤꯕꯅꯤꯅꯦ ꯏꯆꯥ ꯏꯕꯨꯡꯉꯣ꯫ ꯉꯁꯤ ꯐꯥꯎꯕ ꯈꯨꯜ ꯑꯁꯤꯒꯤ ꯃꯤ ꯅꯠꯇꯅ ꯀꯅꯥꯒꯤ ꯃꯐꯝꯗꯁꯨ ꯋꯥꯍꯩ ꯑꯁꯤ ꯍꯥꯏꯗꯣꯛꯇ꯭ꯔꯤꯕꯅꯤ꯫" "ꯀꯔꯤꯅꯣ ꯄꯟꯊꯧꯅ ꯍꯥꯏꯔꯤꯕꯁꯤꯕꯨ? ꯅꯆꯥ ꯑꯩꯗꯤ ꯃꯪꯒ ꯆꯞ ꯃꯥꯟꯅꯈ꯭ꯔꯦ꯫" "ꯍꯥꯏꯔꯒꯦ ꯇꯥꯔꯣ ꯏꯆꯥ ꯏꯕꯨꯡꯉꯣ ꯂꯥꯏꯉꯝ꯫ ꯃꯁꯤ ꯄꯨꯝꯅꯃꯛꯁꯤ ꯅꯄꯥ ꯑꯣꯏꯔꯤꯕ ꯑꯩꯅ ꯋꯥꯈꯜ ꯄꯪꯂꯨꯕꯗꯒꯤ ꯀꯜꯂꯦ ꯊꯧꯔꯦ ꯑꯩꯉꯣꯟꯗꯒꯤ ꯍꯦꯟꯕꯤꯅꯕ ꯂꯩꯇ꯭ꯔꯦ ꯍꯥꯏꯗꯨꯅ ꯃꯥꯏꯀꯩ ꯉꯥꯛꯄ ꯈꯣꯌꯨꯝ ꯇꯝꯊꯤꯔꯕ ꯏꯕꯨꯙꯧ ꯊꯥꯡꯖꯤꯡ ꯃꯥꯒꯤ ꯆꯤꯡꯈꯣꯡꯗ ꯆꯠꯅ, ꯊꯥꯡꯖꯤꯡ ꯆꯤꯡꯈꯣꯡꯗ ꯑꯩꯅ ꯈꯣꯡꯅ ꯌꯩꯅ ꯑꯃꯨꯛ ꯆꯠꯅꯔꯨꯕꯗꯒꯤ ꯏꯕꯨꯙꯧ ꯊꯥꯡꯖꯤꯡ ꯃꯍꯥꯛꯅ ꯁꯥꯎꯗꯨꯅ ꯑꯩꯉꯣꯟꯗ ꯃꯤꯆꯩ ꯑꯁꯤ ꯆꯩꯔꯛꯈꯤꯕꯅꯤ꯫ ꯏꯕꯨꯙꯧ ꯊꯥꯡꯖꯤꯡ ꯃꯍꯥꯛꯇꯤ ꯂꯪꯕꯨ ꯂꯪꯖꯔꯕꯗꯤ ꯃꯅꯥ ꯄꯥꯏꯕ ꯌꯥꯕ ꯅꯠꯇꯦ꯫ ꯁꯥꯊꯤꯈ꯭ꯔꯕ ꯃꯥꯏꯀꯩ ꯉꯥꯛꯄ ꯈꯣꯌꯨꯝ ꯂꯥꯏꯁꯤꯡꯒꯤ ꯃꯅꯨꯡꯗ ꯑꯃꯅꯤ꯫ ꯑꯩꯒꯤ ꯏꯔꯥꯜꯒꯤ ꯃꯇꯨꯡ ꯏꯟꯅ ꯍꯧꯖꯤꯛ ꯑꯩ ꯀꯩꯁꯨꯝ ꯁꯪꯗ ꯂꯩꯕꯒꯨꯝꯅ ꯏꯈꯨꯜ ꯑꯁꯤꯗꯒꯤ ꯍꯦꯟꯗꯣꯛꯄ ꯐꯥꯎꯕ ꯄꯨꯡꯖꯥ ꯄꯨꯡꯁꯤꯡ ꯅꯥꯏꯅ ꯍꯦꯟꯗꯣꯛꯇꯨꯅ ꯂꯩꯔꯦ꯫ ꯏꯕꯨꯙꯧ ꯊꯥꯡꯖꯤꯡꯒꯤ ꯃꯐꯝꯗ ꯏꯅꯤꯡꯊꯧ ꯄꯥꯡꯒꯟꯕꯅ ꯂꯪꯖꯔꯨꯕ꯫ ꯃꯁꯤꯒꯤ ꯋꯥꯁꯤ ꯅꯥꯀꯣꯡ ꯑꯅꯤ ꯁꯨꯍꯜꯂꯛꯀꯅꯨꯀꯣ ꯏꯆꯥ ꯏꯕꯨꯡꯉꯣ ꯂꯥꯏꯉꯝ꯫ ꯑꯗꯨꯕꯨ ꯃꯇꯨꯡ ꯇꯥꯕꯗ ꯅꯍꯥꯛꯅ ꯑꯩꯒꯤ ꯏꯅꯥꯛꯇ ꯑꯩꯒꯤ ꯏꯈꯨꯜ ꯑꯁꯤꯗꯕꯨ ꯂꯥꯛꯅꯤꯡꯕ ꯂꯩꯔꯕꯁꯨ, ꯅꯪꯅ ꯉꯁꯤ ꯂꯣꯏꯅꯔꯛꯂꯤꯕ ꯁꯒꯣꯜ ꯉꯧꯔꯨꯅꯕꯁꯦ, ꯃꯁꯤꯒꯤ ꯃꯅꯝꯗ ꯇꯣꯡꯅ ꯑꯗꯨꯃꯛ ꯂꯥꯛꯎ꯫ ꯅꯪꯅ ꯂꯝꯕꯤ ꯈꯪꯗ꯭ꯔꯕꯁꯨ ꯃꯍꯥꯛꯅ ꯂꯝꯖꯤꯡꯗꯨꯅ ꯑꯩꯒꯤ ꯏꯅꯥꯛꯁꯤꯗ ꯄꯨꯔꯛꯄ ꯉꯝꯒꯅꯤ꯫" ꯂꯥꯏꯉꯝ ꯉꯛꯏ꯫ "ꯀꯔꯝ ꯇꯧꯅ ꯁꯒꯣꯜ ꯀꯔꯤꯁꯨ ꯃꯇꯤꯛ ꯃꯌꯥꯏ ꯌꯥꯎꯗ꯭ꯔꯕꯁꯤꯅ?" "ꯍꯥꯏꯔꯒꯦ ꯇꯥꯔꯣ ꯏꯆꯥ ꯏꯕꯨꯡꯉꯣ ꯂꯥꯏꯉꯝ꯫ ꯅꯪꯅ ꯇꯣꯡꯂꯛꯂꯤꯕ ꯁꯒꯣꯜ ꯑꯁꯤ ꯑꯆꯝꯕ ꯁꯒꯣꯜ ꯅꯠꯇꯦ꯫ ꯈꯣꯌꯨꯝ ꯇꯥꯏꯕꯪ ꯁꯦꯝꯕꯤꯕ ꯃꯄꯨ ꯃꯍꯥꯛꯀꯤ ꯀꯨꯝꯍꯩ ꯑꯁꯤꯒꯤ ꯃꯅꯨꯡ ꯆꯟꯅ ꯃꯄꯨ ꯃꯍꯥꯛꯅ ꯈꯨꯗꯣꯜ ꯇꯝꯂꯛꯂꯕ, ꯅꯪꯒꯤꯗꯃꯛꯇ ꯅꯔꯥꯏꯕꯛꯇ ꯇꯝꯈ꯭ꯔꯕ ꯁꯒꯣꯜꯅꯤ꯫ ꯌꯦꯛꯅꯕ ꯆꯤꯡꯅꯨꯡ ꯈꯨꯜ ꯑꯗꯨꯗ ꯃꯇꯝ ꯀꯨꯏꯅ ꯂꯩꯔꯛꯂꯕꯁꯨ, ꯅꯪꯃꯛꯅ ꯍꯦꯛ ꯆꯣꯡꯈꯠꯄꯗ ꯏꯇꯦ ꯇꯦꯊꯅ ꯅꯉꯣꯟꯗ ꯀꯥꯎꯕ ꯁꯞꯇ꯭ꯔ ꯇꯧꯕ ꯇꯧꯔꯛꯈꯤꯗ꯭ꯔꯤꯕꯗꯨꯒꯤ ꯃꯔꯝ ꯑꯗꯨꯅꯤ꯫ ꯅꯄꯥ ꯇꯣꯂꯦꯟꯅ ꯑꯩꯒꯤ ꯈꯣꯝꯂꯦꯟ ꯃꯪꯂꯥꯟ ꯆꯥꯗ ꯂꯥꯛꯂꯦ ꯍꯥꯏꯔꯒ ꯄꯨꯝꯅꯃꯛ ꯑꯩꯉꯣꯟꯗ ꯃꯪ ꯇꯥꯛꯂꯝꯂꯕꯅꯤ꯫ ꯃꯗꯨꯃꯛꯅ ꯑꯩꯅꯁꯨ ꯈꯪꯕꯅꯤ꯫ ꯑꯃꯥꯏꯕ ꯇꯣꯂꯦꯟꯒꯤ ꯁꯛꯇꯝ ꯂꯥꯡꯅ ꯇꯥꯏꯕꯪ ꯁꯦꯝꯕꯤꯕ ꯃꯄꯨ ꯃꯍꯥꯛꯅ ꯑꯉꯟꯕ ꯍꯥꯏꯔꯤꯕ ꯅꯤꯡꯊꯧꯒꯤ ꯃꯅꯥꯛ ꯇꯝꯅ ꯂꯥꯛꯂꯒ ꯄꯨꯝꯅꯃꯛ ꯑꯁꯤ ꯍꯥꯏꯔꯝꯕꯗꯒꯤ ꯃꯍꯥꯛꯅꯁꯨ ꯑꯃꯥꯏꯕ ꯇꯣꯂꯦꯟꯅꯤ ꯍꯥꯏꯗꯨꯅ ꯍꯥꯏꯔꯤꯕꯅꯤ꯫ ꯑꯁꯦꯡꯅꯃꯛꯇꯤ ꯇꯥꯏꯕꯪ ꯁꯦꯝꯕꯤꯕ ꯃꯄꯨ ꯃꯍꯥꯛꯅ ꯃꯃꯪꯗ ꯂꯥꯛꯈꯤꯕꯅꯤ꯫ ꯈꯣꯌꯨꯝ ꯂꯥꯏ ꯃꯔꯛꯇ ꯃꯄꯥꯡꯒꯜ ꯀꯜꯂꯕ ꯈꯣꯌꯨꯝ ꯂꯥꯏ ꯑꯃꯈꯛꯁꯨ ꯂꯩ꯫ ꯑꯗꯨꯒ ꯇꯥꯏꯕꯪ ꯃꯤꯑꯣꯏꯕ ꯃꯔꯛꯇꯒꯤ ꯃꯄꯥꯡꯒꯜ ꯀꯜꯂꯕ ꯄꯥꯡꯒꯟꯕ ꯍꯥꯏꯔꯤꯕ ꯅꯤꯄꯥ ꯑꯁꯤꯃꯁꯨ ꯄꯥꯡꯒꯟꯕ ꯑꯅꯤ ꯊꯣꯛꯏ꯫ ꯂꯥꯏꯉꯝ ꯋꯥꯈꯜ ꯄꯣꯞ ꯂꯥꯎꯅ ꯇꯥꯔꯦ꯫ ꯃꯃꯥꯡꯒꯤ ꯃꯇꯝꯗꯒꯤ ꯃꯍꯥꯛꯅ ꯆꯃꯝꯅꯔꯝꯕꯗꯣ ꯅꯨꯃꯤꯗꯥꯡ ꯑꯁꯤꯃꯗꯤ ꯂꯩꯄꯨꯡ ꯈꯨꯜ ꯑꯁꯤꯗ ꯃꯍꯥꯛ ꯃꯈꯥ ꯇꯥꯅ ꯂꯩꯊꯕ ꯇꯥꯔꯝꯃꯤ꯫ ꯃꯥꯏꯀꯩ ꯑꯃꯔꯣꯝꯗꯅ ꯀꯝꯗꯧꯔꯤꯕ? ꯏꯕꯨꯙꯧ ꯀꯧꯕ꯭ꯔꯨꯒꯤ ꯆꯤꯡꯈꯣꯡꯗ ꯉꯔꯥꯡꯗꯒꯤ ꯂꯩꯔꯛꯈꯤꯕ ꯇꯣꯝꯄꯣꯛ, ꯀꯥꯂꯨꯡ, ꯑꯃꯨꯡ ꯃꯈꯣꯏ ꯉꯁꯤꯁꯨ ꯑꯗꯨꯃꯛ ꯂꯩꯔꯤ꯫ ꯇꯣꯝꯄꯣꯛꯀꯤ ꯃꯐꯝꯗ ꯃꯈꯣꯏꯅ ꯐꯅ ꯀꯟꯅ ꯍꯥꯏꯕꯅꯤ, "ꯐꯨꯝꯒꯗꯕ ꯃꯅꯤꯌꯥꯏ ꯑꯣꯏꯕꯗꯨ ꯐꯨꯝꯂꯝꯂꯣ, ꯑꯩꯈꯣꯏ ꯍꯜꯂꯁꯤ" ꯍꯥꯏꯗꯨꯅ꯫ ꯑꯗꯨꯕꯨ ꯇꯣꯝꯄꯣꯛꯅ ꯌꯥꯗ꯭ꯔꯤ꯫ ꯀꯔꯤ ꯃꯔꯝꯒꯤ? "ꯃꯅꯤꯌꯥꯏ ꯑꯣꯏꯕꯁꯤ ꯑꯩꯈꯣꯏꯅ ꯆꯤꯡꯈꯣꯡ ꯑꯁꯤꯗ ꯐꯨꯝꯂꯝꯒꯗꯧꯔꯤꯕꯁꯤ ꯉꯥꯏꯈꯣ꯫ ꯑꯩꯈꯣꯏ ꯀꯔꯤꯒꯨꯝꯕ ꯑꯇꯪ ꯇꯥꯕꯤ ꯑꯃꯗꯤ ꯈꯪꯂꯒ ꯐꯨꯝꯈꯤꯁꯤ꯫" "ꯀꯔꯤꯒꯤꯅꯣ ꯏꯇꯥꯎ? ꯉꯁꯥꯏ ꯑꯌꯨꯛ ꯉꯟꯇꯥꯅ ꯐꯨꯝꯕ ꯌꯥꯔꯕꯗꯨꯕꯨ ꯍꯧꯖꯤꯛ ꯐꯥꯎꯕ ꯅꯨꯃꯤꯗꯥꯡ ꯑꯣꯏꯁꯤꯜꯂꯛꯂꯤ ꯐꯥꯎꯕ ꯃꯔꯩ ꯇꯨꯔꯩ ꯇꯧꯗꯨꯅ ꯂꯩꯔꯤꯕꯁꯤꯕꯨ? ꯑꯩꯈꯣꯏꯅ ꯂꯥꯛꯂꯤꯕꯁꯤꯕꯨ ꯃꯁꯤ ꯐꯨꯝꯂꯝꯕꯒꯤ ꯅꯠꯇꯅ ꯑꯇꯣꯞꯄ ꯀꯔꯤ ꯊꯧꯒ ꯂꯩꯔꯤꯕꯒꯦꯅꯦ ꯏꯇꯥꯎ?" ꯇꯣꯝꯄꯣꯛꯅ, "ꯏꯇꯥꯎ, ꯅꯈꯣꯏ ꯑꯅꯤꯅ ꯈꯪꯗꯕ ꯑꯃꯈꯛ ꯂꯩ꯫ ꯅꯨꯃꯤꯗꯥꯡꯒꯤ ꯃꯇꯝ ꯑꯁꯤꯗ ꯑꯩ ꯍꯥꯏꯕꯗꯤ ꯅꯨꯡꯉꯥꯏꯇ꯭ꯔꯤ, ꯑꯗꯨꯕꯨ ꯍꯥꯏꯔꯒꯦ ꯇꯥꯔꯣ꯫ ꯀꯔꯤꯒꯨꯝꯕ ꯑꯩꯈꯣꯏꯅ ꯃꯅꯤꯌꯥꯏ ꯑꯣꯏꯕꯁꯤ ꯉꯁꯤꯃꯛ ꯐꯨꯝꯃꯝꯕ ꯇꯥꯔꯕꯅꯤ꯫ ꯀꯅꯥꯅꯣ ꯃꯁꯛ ꯃꯁꯥ ꯈꯪꯗꯕ ꯈꯣꯌꯨꯝ ꯑꯣꯏꯔꯕꯁꯨ, ꯃꯤ ꯂꯥꯏ ꯑꯣꯏꯔꯕꯁꯨ, ꯁꯨꯡꯁꯣꯏ ꯁꯣꯏꯗꯅ ꯃꯅꯤꯌꯥꯏ ꯑꯣꯏꯕꯁꯤ ꯐꯨꯛꯂꯒ ꯆꯠꯈꯤꯒꯅꯤ ꯍꯥꯏꯗꯨꯅ ꯅꯣꯡꯉꯥꯜꯂꯝꯗꯥꯏꯒꯤ ꯃꯪꯂꯥꯟ ꯆꯥꯗ ꯃꯁꯛ ꯃꯁꯥ ꯈꯪꯗꯕ ꯑꯃꯅ ꯑꯩꯉꯣꯟꯗ ꯉꯁꯥꯏ ꯑꯌꯨꯛꯀꯤ ꯅꯣꯡꯉꯥꯜꯂꯝꯗꯥꯏ ꯃꯪꯂꯥꯟ ꯆꯥꯗꯨꯗ ꯍꯥꯏꯔꯝꯈꯤꯕꯅꯤ꯫ ꯃꯗꯨꯗꯒꯤꯅꯤ ꯑꯩꯅ ꯍꯌꯦꯡ ꯐꯨꯝꯂꯁꯤ ꯍꯥꯏꯗꯨꯅ ꯉꯥꯏꯔꯤꯕꯁꯤ꯫ ꯏꯁ, ꯏꯇꯥꯎ, ꯅꯪꯒꯤꯁꯤꯗꯤ ꯀꯤꯕꯨ ꯀꯤꯁꯜꯂꯛꯂꯦꯀꯣ꯫ ꯅꯪꯕꯨ ꯅꯃꯪꯗꯒ ꯃꯪꯇꯥꯛ ꯑꯗꯨꯕꯨ ꯌꯥꯎꯔꯕ ꯑꯣꯏꯔꯦ꯫ ꯃꯪꯇꯥꯛ ꯐꯥꯎꯕ ꯀꯥꯏꯁꯤ ꯏꯇꯥꯎ, ꯑꯆꯝꯕ ꯃꯤꯉꯣꯟꯗꯗꯤ ꯐꯥꯎꯗꯕꯅꯤ꯫ ꯑꯗꯨ ꯑꯗꯥꯒꯤ ꯅꯠꯇꯦꯅꯦ ꯏꯇꯥꯎ꯫ ꯑꯩꯈꯣꯏꯅ ꯄꯨꯔꯛꯂꯤꯕ ꯃꯇꯤꯛ ꯃꯌꯥꯏ ꯂꯩꯔꯕꯁꯤꯕꯨ ꯏꯕꯨꯙꯧ ꯀꯧꯕ꯭ꯔꯨ ꯃꯍꯥꯛꯅꯅꯤ ꯈꯪꯗꯦ, ꯑꯩꯈꯣꯏꯕꯨ ꯅꯨꯡꯁꯤꯕꯤꯕ ꯈꯣꯌꯨꯝ ꯂꯥꯏꯅꯅꯤ ꯈꯪꯗꯦ, ꯃꯪꯇꯥꯛ ꯑꯣꯏꯅ ꯄꯤꯕꯤꯔꯤꯕꯅꯤꯅꯦ꯫ ꯑꯁꯨꯝꯅ ꯍꯥꯏꯅꯔꯒ ꯃꯈꯣꯏ ꯆꯤꯡꯁꯥ ꯅꯥꯄꯣꯝ ꯑꯁꯤꯗ ꯂꯩꯔꯤꯉꯩ ꯆꯔꯛꯇ ꯑꯊꯥꯞꯄꯗꯒꯤ ꯅꯣꯡꯄꯣꯛ ꯃꯥꯏꯀꯩ ꯑꯁꯣꯝꯗꯒꯤ ꯀꯔꯤꯅꯣ ꯀꯅꯥꯅꯣ ꯈꯪꯗꯕ ꯑꯃꯅ ꯀꯟꯅ ꯂꯥꯎ ꯈꯣꯡꯂꯛꯄꯒꯤ ꯃꯈꯣꯜ ꯑꯃꯈꯛ ꯅꯨꯃꯤꯗꯥꯡꯅꯤꯅ ꯅꯥꯀꯣꯡꯁꯤꯡ ꯌꯥꯏ ꯑꯩꯅ ꯃꯐꯝ ꯑꯁꯤ ꯐꯥꯎꯕ ꯇꯥꯔꯤ꯫ ꯇꯥꯏꯕꯪ ꯃꯤꯑꯣꯏꯕꯒꯤ ꯃꯈꯣꯜꯁꯨ ꯃꯥꯜꯂꯤ, ꯑꯗꯨꯒ ꯑꯀꯤꯕ ꯐꯪꯂꯕ ꯈꯣꯌꯨꯝ ꯍꯤꯡꯆꯥꯕꯒꯤ ꯃꯈꯣꯜꯁꯨ ꯃꯥꯜꯂꯤ꯫ ꯀꯥꯂꯨꯡ ꯑꯃꯗꯤ ꯑꯃꯣꯡ ꯑꯗꯨ ꯀꯤꯔꯤ꯫ ꯇꯣꯝꯄꯣꯛꯅ, "ꯀꯤꯒꯅꯨ, ꯃꯁꯤ ꯈꯨꯂꯥꯛꯄ ꯃꯤꯉꯝꯕꯒꯤ ꯀꯜꯂꯕ ꯃꯍꯥꯛꯀꯤ ꯈꯣꯟꯖꯦꯜ, ꯂꯥꯏ ꯍꯤꯡꯆꯥꯕ ꯂꯥꯡꯑꯣꯜ ꯇꯧꯅ ꯃꯍꯥꯛꯅ ꯎꯔꯥꯎ ꯊꯔꯥꯎꯔꯛꯂꯤꯕꯅꯤ꯫ ꯑꯩꯈꯣꯏ ꯑꯁꯤꯒꯤ ꯑꯅꯛꯄ ꯃꯐꯝꯗ ꯅꯠꯇꯦ, ꯇꯥꯝꯈ꯭ꯔꯕ ꯅꯣꯡꯄꯣꯛ ꯃꯥꯏꯀꯩꯅꯤ ꯃꯍꯥꯛꯅ ꯂꯩꯔꯝꯒꯗꯧꯔꯤꯕꯁꯤ꯫ ꯆꯤꯡ ꯑꯃꯒꯤ ꯆꯤꯡꯗꯣꯜꯗ ꯂꯦꯞꯂꯒ ꯂꯥꯎꯔꯛꯄ ꯁꯣꯏꯗꯅ ꯑꯣꯏꯔꯝꯒꯅꯤ꯫" ꯑꯁꯨꯝꯅ ꯃꯈꯣꯏꯗꯣ ꯋꯥꯔꯤ ꯋꯥꯇꯥꯏ ꯇꯧꯅ ꯉꯔꯥꯡꯒꯤ ꯃꯇꯧꯒꯨꯝ ꯉꯁꯤꯁꯨ ꯃꯐꯝ ꯑꯁꯤꯗ ꯌꯥꯔꯤꯛꯅꯕ ꯍꯥꯏꯗꯨꯅ ꯁꯤꯜ ꯂꯥꯡꯂꯝꯃꯤ꯫ ꯅꯨꯃꯤꯗꯥꯡꯒꯤ ꯃꯇꯝ ꯑꯁꯤꯗ ꯃꯥꯏꯀꯩ ꯑꯃꯔꯣꯝꯗꯅ ꯀꯝꯗꯧꯔꯤꯕ? ꯄꯨꯔꯦꯟ ꯈꯨꯜꯗꯅꯤ꯫ ꯈꯨꯜ ꯑꯁꯤꯒꯤ ꯈꯨꯟꯖꯥꯁꯤꯡ ꯑꯗꯨ ꯃꯍꯩ ꯃꯍꯩ ꯃꯈꯣꯏꯅ ꯊꯥꯕ ꯃꯅꯥ ꯃꯁꯤꯡꯒꯤ ꯄꯣꯠꯁꯤꯡꯗꯣ ꯉꯁꯥꯏ ꯉꯜꯂꯤꯉꯩꯗ ꯍꯦꯛꯂꯨꯔꯦ ꯍꯥꯏꯔꯒ ꯐꯖꯅ ꯃꯈꯣꯏ ꯄꯨꯕ ꯌꯥꯅꯕꯒꯤ ꯃꯑꯣꯡꯗ ꯁꯦꯝ ꯁꯥꯗꯨꯅ ꯂꯩꯔꯝꯃꯤ꯫ ꯈꯨꯂꯥꯛꯄ ꯃꯅꯤꯒꯤ ꯃꯌꯨꯝꯗꯁꯨ ꯃꯅꯥꯏꯔꯣꯏꯕ ꯀꯌꯥ ꯂꯥꯡꯂꯤ꯫ ꯈꯨꯂꯥꯛꯄꯒꯤ ꯃꯅꯥ ꯃꯁꯤꯡ ꯁꯦꯝ ꯁꯥꯅꯕ ꯈꯨꯂꯥꯛꯄꯗ ꯆꯤꯡꯁꯥꯡ ꯂꯥꯟꯉꯝꯕꯤꯅ ꯍꯥꯏꯔꯤ, "ꯈꯨꯂꯥꯛꯄ, ꯇꯁꯦꯡꯅ ꯃꯁꯤꯕꯨ ꯄꯨꯔꯒ ꯆꯠꯄ ꯌꯥꯒꯗ꯭ꯔꯅꯤ? ꯅꯍꯥꯛꯅ ꯉꯔꯥꯡ ꯂꯤꯕ ꯋꯥꯔꯤꯗꯨꯗꯗꯤ ꯅꯈꯣꯏ ꯑꯅꯤ ꯁꯥ ꯃꯌꯣꯡ ꯌꯥꯔꯛꯏ ꯍꯥꯏ, ꯅꯔꯣꯜ ꯅꯔꯤꯁꯨ ꯐꯥꯎꯅꯗꯦ ꯍꯥꯏ, ꯀꯔꯝꯅ ꯁꯥ ꯃꯌꯣꯡ ꯌꯥꯅ ꯑꯁꯨꯛ ꯌꯥꯝꯈ꯭ꯔꯕ ꯃꯅꯥ ꯃꯁꯤꯡꯁꯤꯡ ꯑꯁꯤ ꯇꯣꯔꯣꯕꯣꯠ, ꯃꯥꯏꯔꯦꯜ, ꯈꯣꯡꯗ꯭ꯔꯨꯝ ꯐꯥꯎꯕ ꯌꯥꯎꯅ ꯄꯨꯗꯨꯅ ꯆꯠꯁꯤ ꯍꯥꯏꯔꯤꯕꯁꯤꯕꯨ ꯅꯤꯄꯥ?" "ꯅꯨꯄꯤ, ꯅꯪꯅ ꯈꯪꯗꯕ ꯑꯃꯈꯛ ꯂꯩꯅꯤ꯫" ꯆꯤꯟꯕꯥꯟꯗ ꯍꯥꯏꯗꯣꯔꯛꯄ ꯋꯥꯍꯩꯗꯨ ꯈꯛ ꯅꯠꯇꯅ ꯃꯥꯏꯊꯣꯡꯒꯤ ꯃꯃꯤ, ꯃꯁꯤꯃꯁꯨ ꯈ꯭ꯋꯥꯏꯗꯒꯤ ꯃꯔꯨ꯫ ꯑꯩꯅ ꯍꯌꯦꯡ ꯂꯨꯆꯤꯡꯗꯨꯅ ꯆꯠꯀꯗꯧꯔꯤꯕ ꯈꯨꯟꯒꯤ ꯈꯨꯟꯖꯥꯁꯤꯡꯒꯤ ꯊꯥꯖꯔꯤꯕ ꯃꯍꯩ ꯃꯔꯣꯡꯁꯤꯡ ꯄꯨꯂꯞꯅ ꯃꯁꯥ ꯃꯁꯥ ꯌꯥꯎꯅ ꯄꯨꯗꯨꯅ ꯆꯠꯀꯗꯧꯔꯤꯕꯁꯤ ꯃꯈꯣꯏ ꯈꯨꯜ ꯑꯗꯨꯗ ꯄꯨꯂꯞꯅ ꯑꯩꯅ ꯌꯣꯟꯊꯣꯛꯀꯗꯧꯔꯤꯕꯅꯤ꯫ ꯃꯈꯣꯏꯅ ꯂꯩꯗꯕꯁꯨ ꯉꯝꯂꯣꯏ꯫ ꯃꯈꯣꯏꯒꯤ ꯈꯨꯜ ꯑꯗꯨꯗ ꯊꯥꯖꯔꯤꯕ ꯃꯍꯩ ꯃꯔꯣꯡꯁꯤꯡ ꯑꯗꯨꯒ ꯑꯩꯈꯣꯏꯅ ꯑꯄꯥꯝꯕ ꯌꯧꯔꯕꯁꯨ ꯑꯣꯟꯅꯔꯛꯀꯅꯤ꯫ ꯑꯣꯟꯅꯗꯕ ꯇꯥꯔꯕꯁꯨ ꯃꯇꯤꯛ ꯆꯥꯕ ꯃꯃꯜ ꯑꯩꯅ ꯑꯃꯠꯇ ꯇꯥꯗꯅ ꯂꯧꯔꯛꯀꯅꯤ꯫ ꯑꯦ, ꯆꯤꯡꯅꯨꯡꯗꯨꯗ ꯂꯩꯔꯤꯕ ꯅꯧꯅꯁꯨ ꯈꯨꯟꯗꯥꯕꯁꯨ ꯃꯥꯜꯂꯤꯕ ꯃꯑꯣꯡꯗꯨꯗ ꯀꯔꯤꯅꯣ ꯃꯈꯣꯏ ꯁꯅꯥ ꯂꯨꯄꯥ ꯂꯩꯔꯝꯒꯗꯕꯗꯨꯁꯨ ꯅꯠꯇꯦ, ꯇꯔꯦꯠ ꯁꯦꯟꯖꯥ ꯂꯩꯔꯝꯒꯗꯕꯁꯨ ꯅꯠꯇꯦ, ꯀꯔꯝꯅ ꯃꯃꯜ ꯂꯧꯔꯛꯀꯗꯧꯔꯤꯕꯅꯣꯅꯦ ꯅꯤꯄꯥ ꯅꯪꯕꯣ? ꯃꯃꯜ ꯂꯩꯇꯕ ꯅꯨꯡꯗꯨꯝ ꯎꯇꯨꯞꯀ ꯄꯨꯗꯨꯅ ꯑꯃꯨꯛ ꯂꯥꯛꯀꯅꯤꯀꯣ꯫ ꯑꯁ, ꯃꯥꯏꯗ ꯑꯩꯗꯤ ꯂꯥꯟꯖꯥꯎ ꯑꯃ ꯇꯧꯁꯤ ꯍꯥꯏꯗꯅ ꯁꯛ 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 ꯍꯥꯏꯗꯅ ꯈꯣꯏ ꯃꯌꯨꯝꯗ ꯊꯤꯟꯕꯒꯨꯝ ꯊꯤꯜꯂꯨꯕꯒ ꯆꯞ ꯃꯥꯟꯅꯈ꯭ꯔꯦ ꯅꯤꯄꯥ ꯅꯪꯒꯤꯗꯨꯕꯣ꯫ ꯅꯨꯄꯤ, ꯅꯔꯣꯜ ꯅꯔꯤ ꯈꯛ ꯁꯦꯡꯕꯗꯨꯅ ꯌꯥꯔꯣꯏꯅꯦ꯫ ꯁꯦ, ꯇꯨꯝꯕꯥ ꯑꯃ ꯄꯥꯜꯂꯤꯕꯁꯤ ꯃꯁꯤ ꯈꯟꯗꯕ ꯇꯝꯒꯗꯕ꯫ ꯃꯊꯥ ꯌꯥꯎꯗ꯭ꯔꯕꯗꯤ ꯄꯨꯝꯅꯃꯛ ꯌꯥꯔꯣꯏꯗꯧꯔꯤꯕꯅꯤ꯫ ꯑꯩꯅ ꯍꯌꯦꯡ ꯀꯔꯤ ꯇꯧꯔꯛꯄꯒꯦ ꯍꯥꯏꯕꯗꯨ ꯌꯦꯡꯉꯨ꯫ ꯋꯥ ꯃꯈꯥ ꯇꯥꯅ ꯁꯨꯉꯥꯒꯨꯝꯅ ꯆꯕꯦꯡ ꯆꯕꯦꯡ ꯉꯥꯡꯅꯕꯗꯣ ꯑꯩ ꯄꯥꯝꯗꯦ꯫ ꯊꯕꯛ ꯎꯠꯀꯦ, ꯋꯥ ꯉꯥꯡꯕ ꯍꯩꯇꯦ ꯑꯩ꯫ ꯁꯨꯝꯅ ꯍꯥꯏꯅꯔꯒ ꯃꯅꯤ ꯃꯅꯥꯏꯁꯤꯡꯅ ꯁꯦꯝ ꯁꯥꯔꯤꯕꯁꯤꯡ ꯑꯗꯨꯗ ꯑꯁꯨꯝ ꯇꯧꯁꯜꯂꯨ, ꯑꯁꯨꯝ ꯇꯧꯁꯜꯂꯨ ꯍꯥꯏꯅ ꯃꯍꯥꯛꯅ ꯁꯤꯜꯂꯝ ꯁꯤꯟꯇꯥꯛꯂꯤ꯫ ꯃꯇꯝ ꯑꯁꯤꯗ ꯃꯈꯣꯏꯒꯤ ꯃꯈꯥ ꯊꯪꯕ ꯄꯨꯀꯥꯎ ꯈꯨꯜ ꯑꯁꯣꯝꯗ ꯂꯥꯏ ꯎꯔꯤ ꯅꯠꯇ꯭ꯔꯒꯅ ꯊꯋꯥꯏ ꯎꯔꯤ ꯑꯗꯨꯅ ꯂꯥꯡ ꯁꯥꯟꯅ ꯐꯥꯈꯤꯕ ꯆꯥꯎꯔꯕ ꯂꯥꯏ ꯑꯣꯏꯔꯕ ꯅꯨꯃꯤꯠ ꯌꯨꯡꯕꯤ ꯂꯥꯡꯑꯣ ꯂꯥꯡꯗꯥꯏ ꯑꯣꯏꯔꯤꯕꯗꯨꯗꯤ ꯃꯍꯥꯛ ꯃꯁꯥꯗꯨ ꯄꯨꯡꯀꯪ ꯀꯪꯁꯤꯜꯂꯤ꯫ ꯅꯤꯡꯁꯥ ꯁꯣꯔ ꯊꯕꯦꯠ ꯊꯕꯦꯠ ꯍꯣꯜꯂꯤ꯫ ꯑꯀꯪꯕ ꯁꯥ ꯑꯃ ꯅꯨꯡꯁꯥꯗ ꯌꯥꯏꯐꯧ ꯐꯧꯕꯒꯨꯝꯅ ꯂꯥꯡꯗꯨꯗ ꯅꯞꯁꯤꯟꯅ ꯃꯍꯥꯛ ꯅꯞꯂꯒ ꯂꯩꯕꯒꯨꯝ ꯇꯧ꯫ ꯍꯤꯡꯗꯤ ꯍꯤꯡꯂꯤ, ꯃꯃꯤꯠꯇꯨ ꯎꯏꯔꯨꯝ ꯎꯏꯔꯨꯝ ꯇꯧꯔꯒ ꯇꯞꯅ ꯇꯞꯅ ꯅꯥꯍꯦꯕꯒꯨꯝ ꯇꯧꯔꯤ꯫ ꯃꯅꯤꯅ ꯈꯟꯈꯤꯕ ꯑꯗꯨꯃꯛ ꯆꯨꯝꯒꯗꯧꯔꯤ꯫ ꯃꯇꯤꯛ ꯃꯌꯥꯏ ꯂꯩꯔꯕ ꯂꯥꯏ ꯑꯣꯏꯔꯕ ꯅꯨꯃꯤꯠ ꯌꯨꯡꯕꯤꯒꯤ ꯂꯪꯉꯣ ꯂꯪꯗꯥꯏ ꯑꯣꯏꯔꯤꯕꯁꯤ ꯂꯥꯡ ꯑꯁꯤꯅ ꯍꯦꯟꯅ ꯃꯇꯤꯛ ꯃꯌꯥꯏ ꯂꯩꯕꯅ ꯀꯪꯗꯨꯅ ꯑꯗꯨꯃꯛ ꯊꯨꯞꯆꯤꯟꯈꯤꯒꯗꯧꯔꯤ꯫ ꯅꯨꯃꯤꯗꯥꯡꯒꯤ ꯃꯇꯝ ꯑꯁꯤꯗ ꯃꯥꯏꯀꯩ ꯑꯃꯔꯣꯝꯗꯅ ꯑꯃꯨꯛ ꯀꯝꯗꯧꯔꯤꯒꯦ ꯍꯥꯏꯕꯨ ꯁꯅꯥꯈꯣꯜꯗꯅꯤ꯫ ꯁꯅꯥꯈꯣꯜ ꯑꯁꯤꯗ ꯉꯔꯥꯡ ꯃꯈꯣꯏ ꯇꯤꯃꯦꯟ ꯇꯥꯅ ꯌꯨꯡꯈꯤꯕꯗꯨꯗꯒꯤ ꯉꯁꯤꯗꯤ ꯀꯌꯥꯗ ꯅꯨꯡꯉꯥꯏꯅ ꯑꯀꯤꯕꯒ ꯂꯩꯇꯅ ꯂꯩꯅꯔꯤꯕ ꯃꯪꯒꯣꯜ ꯑꯗꯨꯗ ꯄꯥꯎꯊꯥꯃꯩꯒꯤ ꯃꯅꯥꯏꯔꯣꯏꯁꯤꯡ ꯑꯗꯨꯗꯤ ꯂꯣꯏꯅ ꯉꯁꯤꯗꯤ ꯉꯟꯇꯥꯅ ꯇꯨꯝꯅꯤꯡꯉꯦ ꯍꯥꯏꯗꯨꯅ ꯇꯨꯝꯅꯈ꯭ꯔꯦ꯫ ꯄꯥꯎꯊꯥꯃꯩꯗꯨ ꯈꯛꯇ ꯃꯍꯥꯛꯇꯤ ꯇꯨꯝꯗꯕꯤꯗ ꯃꯪꯒꯣꯜꯒꯤ ꯃꯆꯤ ꯑꯃꯗ ꯐꯝꯅ ꯂꯩꯔꯤꯕꯅꯤ꯫ ꯃꯇꯝ ꯑꯁꯤꯗ ꯏꯈꯪ ꯍꯦꯛ ꯈꯪꯍꯧꯗꯅ ꯃꯈꯣꯏ ꯈꯨꯜ ꯑꯁꯤꯗ ꯅꯨꯡꯁꯤꯠ ꯑꯁꯥꯕ ꯁꯤꯠꯄ ꯍꯧꯔꯛꯂꯤ꯫ ꯄꯥꯎꯊꯥꯃꯩ ꯑꯏꯪꯕ ꯅꯨꯡꯁꯤꯠꯅ ꯃꯪꯒꯣꯜ ꯑꯁꯤꯗ ꯐꯝꯅ ꯍꯪꯆꯤꯠ ꯂꯥꯡꯗꯨꯅ ꯂꯩꯔꯝꯕꯗꯨ ꯑꯁꯥꯕ ꯅꯨꯡꯁꯤꯠ ꯈꯪꯁꯤꯠ ꯁꯤꯠꯄꯗꯨꯗ ꯃꯁꯥꯗꯨ ꯍꯨꯃꯥꯡ ꯈꯪꯀꯥꯡ ꯀꯥꯡꯈꯠꯂꯛꯏ꯫ "ꯑꯦ, ꯀꯔꯤ ꯅꯨꯡꯁꯤꯠꯅꯦꯒꯦ ꯁꯤꯗꯤ? ꯃꯩꯅꯤꯜ ꯐꯪꯅ ꯃꯩꯁꯥ ꯐꯪꯂꯛꯄꯒꯨꯝ ꯇꯧꯔꯤꯕꯁꯤꯕꯨ꯫ ꯈꯣꯌꯨꯝ ꯂꯥꯏ ꯁꯥꯐꯣꯡꯂꯝꯗꯥꯏ ꯀꯀꯥꯏꯗꯨ ꯑꯣꯏꯔꯕ ꯖꯥꯠꯂꯥ? ꯍꯥ, ꯁꯨꯃꯥꯡꯁꯤꯗꯕꯨ ꯍꯪꯒꯠ ꯍꯟꯗꯥ ꯆꯠꯀꯦꯗ ꯍꯥꯏ" ꯍꯥꯏꯗꯨꯅ ꯃꯪꯒꯣꯜꯗꯒꯤ ꯀꯨꯝꯊꯔꯦ ꯍꯥꯏꯔꯒ ꯄꯥꯎꯊꯥꯃꯩ ꯁꯨꯃꯥꯡꯁꯤꯗ ꯆꯠꯂꯤ꯫ ꯍꯟꯗꯛꯇꯤ ꯃꯈꯣꯏꯒꯤ ꯌꯨꯝ ꯑꯁꯤꯗ ꯍꯦꯛ ꯁꯥꯐꯣꯡꯂꯝꯕ ꯈꯣꯌꯨꯝ ꯐꯠꯇꯕꯗꯨ ꯑꯃꯠꯇ ꯍꯦꯛ ꯁꯥꯐꯣꯡꯈꯤꯗ꯭ꯔꯦ꯫ ꯀꯔꯤ ꯇꯧꯔꯕꯅꯣ ꯈꯪꯗꯦ꯫ ꯃꯤꯑꯣꯏ ꯄꯨꯝꯅꯃꯛ ꯇꯨꯝꯅ ꯇꯨꯝꯅꯈ꯭ꯔꯕ ꯃꯇꯝꯅꯤꯀꯣ, ꯑꯍꯤꯡꯒꯤ ꯃꯇꯝ ꯍꯥꯏꯕꯗꯨ꯫ ꯏꯁꯩꯒ ꯉꯪ ꯉꯪꯗꯅ ꯄꯥꯎꯊꯥꯃꯩꯗꯣ ꯃꯌꯨꯝꯗ ꯂꯩꯍꯧꯔꯤꯕ ꯃꯇꯨ ꯃꯆꯥꯗꯨꯕꯨ ꯅꯤꯡꯁꯤꯡꯅ ꯃꯍꯥꯛ ꯑꯗꯨꯃꯛ ꯂꯩꯔꯤ꯫ ꯃꯇꯝ ꯑꯁꯤꯗ ꯈꯪꯍꯧꯗꯅ ꯄꯥꯎꯊꯥꯃꯩꯒꯤ ꯃꯥꯏꯀꯩ ꯇꯝꯅ ꯃꯈꯣꯜ ꯃꯋꯥꯒ ꯑꯃꯠꯇ ꯁꯞꯇ꯭ꯔꯒ ꯇꯥꯍꯟꯗꯕꯤꯗ ꯈꯪꯍꯧꯗꯅ ꯄꯥꯏꯁꯤꯜꯂꯛꯂꯤ ꯃꯤꯐꯠꯇ ꯄꯥꯔꯤ ꯑꯃꯗꯤ ꯂꯥꯏ ꯄꯥꯔꯤꯒꯤ ꯁꯥ ꯃꯍꯥꯛꯆꯥꯡ ꯑꯅꯤꯗꯣ꯫ ꯑꯗꯨꯒ ꯁꯨꯃꯥꯡ ꯃꯇꯣꯜ ꯑꯁꯤꯃꯛꯇꯗ ꯄꯥꯎꯊꯥꯃꯩꯕꯨ ꯒꯤꯠ ꯂꯥꯎꯅ ꯃꯥꯂꯦꯝ ꯂꯩꯃꯥꯏꯗ ꯅꯝꯁꯤꯟꯕꯅꯤ꯫ ꯄꯥꯎꯊꯥꯃꯩ ꯃꯈꯣꯡ ꯃꯈꯨꯠꯀ ꯐꯤꯗ꯭ꯔꯤꯡ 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 ꯍꯥꯏꯗꯨꯅ ꯀꯥꯎꯏ꯫ "ꯍꯥ ꯍꯥ ꯍꯥ ꯍꯥ꯫ ꯅꯪ ꯀꯌꯥꯝ ꯌꯥꯝꯅ ꯐꯥꯎꯕ ꯇꯥꯏꯕꯪꯅꯣ? ꯉꯁꯤꯗꯤ ꯁꯨꯃꯥꯡ ꯃꯇꯣꯜ ꯑꯁꯤꯃꯛꯇꯗ ꯅꯪꯒꯤ ꯁꯥ ꯃꯍꯥꯛꯆꯥꯡ ꯃꯆꯦꯠ ꯃꯆꯦꯠ ꯁꯦꯒꯥꯏꯅ ꯍꯥꯠꯇꯣꯛꯄ ꯇꯥꯔꯦꯗꯅ꯫ ꯍꯥ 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 ꯍꯥ꯫ ꯀꯔꯤ ꯁꯥꯔꯦ ꯍꯧꯖꯤꯛꯇꯤ? ꯀꯔꯤ ꯁꯥꯔꯦ ꯍꯧꯖꯤꯛꯇꯤ? ꯍꯥ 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 ꯍꯥ" ꯍꯥꯏꯗꯨꯅ ꯅꯣꯛꯂꯤ꯫ ꯄꯥꯎꯊꯥꯃꯩ ꯈꯪꯂꯤ, ꯃꯍꯥꯛ ꯅꯥꯟꯊꯣꯛꯄ ꯌꯥꯔꯔꯣꯏꯗꯕ ꯀꯔꯤꯒꯨꯝꯕ ꯀꯣꯆꯤ ꯑꯃꯗ ꯀꯣꯠꯄꯒꯨꯝꯅ ꯇꯧꯈ꯭ꯔꯦ ꯍꯥꯏꯕꯗꯨ꯫ ꯃꯃꯤꯠ ꯑꯗꯨꯅ ꯃꯃꯤ ꯁꯥꯃꯤ ꯑꯀꯤꯕ ꯁꯛꯐꯝ ꯑꯗꯨꯕꯨ ꯌꯦꯡꯂꯤ꯫ ꯑꯗꯨꯕꯨ ꯅꯤꯄꯥꯅꯤ, ꯃꯥ ꯑꯔꯣꯏꯕ ꯏꯍꯦꯞ ꯇꯥꯟꯈ꯭ꯔꯒꯗꯕ ꯑꯣꯏꯔꯕꯁꯨ, ꯑꯔꯣꯏꯕ ꯏꯍꯦꯞ ꯇꯥꯜꯂꯝꯗꯥꯏꯁꯤ ꯐꯥꯎꯕ ꯃꯍꯥꯛ ꯃꯈ꯭ꯌꯥ ꯁꯤꯡꯅ ꯑꯀꯤꯕ ꯄꯨꯝꯅꯃꯛ ꯇꯨꯡꯑꯣꯏꯅꯔꯝꯂꯒ ꯃꯍꯥꯛ ꯑꯣꯟꯈꯠꯂꯒ ꯑꯗꯨꯝ ꯋꯥ ꯍꯥꯏꯔꯛꯏ꯫ "ꯇꯤꯟꯃꯨ ꯂꯥꯏꯃꯨꯁꯨ ꯅꯠꯇꯕ, ꯃꯤꯁꯨ ꯅꯠꯇꯕ, ꯇꯤꯟꯃꯨ ꯃꯔꯛ ꯃꯤ ꯃꯔꯛ ꯍꯥꯏꯕꯗꯨꯅꯤ ꯅꯈꯣꯏꯗꯤ꯫ ꯑꯩꯕꯨ ꯍꯥꯠꯈꯤꯕ ꯑꯃꯗꯤ ꯇꯔꯥꯏꯕ ꯌꯥꯏ, ꯑꯗꯨꯕꯨ ꯀꯩꯗꯧꯅꯨꯡꯗ ꯅꯍꯥꯛꯅ ꯑꯃꯥꯏꯕ ꯇꯣꯂꯦꯟꯒꯤ ꯃꯆꯥ ꯂꯥꯏꯉꯝꯕꯨꯗꯤ ꯃꯥꯏꯊꯤꯕ ꯄꯤꯕꯗꯤ ꯉꯝꯂꯣꯏ꯫ ꯑꯃꯨꯛꯀꯁꯨ ꯍꯥꯏꯒꯦ, ꯂꯥꯏꯉꯝꯒꯤ ꯃꯈꯨꯠꯇ ꯅꯍꯥꯛ ꯑꯔꯣꯏꯕ ꯏꯍꯦꯞ ꯇꯥꯟꯒꯗꯧꯔꯤꯕꯅꯤ꯫ ꯍꯥ, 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 ꯍꯥ" ꯍꯥꯏꯗꯨꯅ ꯅꯣꯛꯂꯤ꯫ ꯃꯇꯝ ꯑꯁꯤꯗ ꯈꯪꯍꯧꯗꯅ ꯃꯥꯡꯒꯣꯜ ꯑꯗꯨꯗ ꯇꯨꯝꯂꯤ ꯍꯤꯞꯂꯤꯕ ꯃꯅꯥꯎꯁꯤꯡ ꯑꯗꯨꯁꯨ ꯃꯤꯀꯞ ꯊꯣꯔꯛꯄꯗꯨꯗ ꯎꯔꯕ ꯑꯣꯏꯔꯦ꯫ ꯂꯥꯔꯇꯦꯟ ꯊꯥꯎꯃꯩꯒꯤ ꯃꯉꯥꯜ ꯑꯗꯨꯗ ꯁꯨꯃꯥꯡ ꯃꯊꯣꯜꯗ ꯃꯨꯁꯤꯟ ꯃꯨꯕ ꯀꯔꯤꯒꯨꯝꯕ ꯑꯃꯅ ꯄꯥꯎꯊꯥꯃꯩ ꯃꯁꯥꯗ ꯅꯝꯁꯤꯟꯕꯒꯨꯝꯅ ꯄꯥꯎꯊꯥꯃꯩ ꯋꯥ ꯉꯥꯡꯂꯤꯕꯗꯣ, ꯃꯈꯣꯏꯁꯤꯡꯗꯨ ꯐꯨꯛ ꯍꯧꯒꯠꯂꯒ ꯃꯥꯡꯒꯣꯜꯒꯤ ꯀꯥꯆꯤꯟꯗꯨꯗ ꯂꯩꯔꯤꯕ ꯉꯔꯥꯡꯒꯤ ꯇꯤꯃꯦꯟꯇꯥꯁꯤꯡ ꯑꯗꯨ ꯄꯥꯏꯔꯒ ꯐꯟ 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 ꯁꯨꯃꯥꯡꯗ ꯆꯣꯡꯊꯅꯔꯛꯏ꯫ "ꯃꯁꯤ ꯂꯦꯡꯒꯅꯨ, ꯉꯥꯏꯈꯣ" ꯍꯥꯏꯗꯨꯅ ꯃꯈꯣꯏ ꯃꯛꯂꯥꯛꯀ ꯅꯤꯛꯄ ꯃꯈꯩ ꯂꯦꯞꯂꯤ꯫ ꯄꯥꯎꯊꯥꯃꯩꯒꯤ ꯃꯉꯛ ꯁꯝꯗ ꯃꯈꯨꯠ ꯅꯥꯝꯃꯅ ꯆꯞꯂꯤ ꯍꯥꯏꯔꯒ ꯃꯁꯥꯗꯨ ꯑꯣꯟꯊꯣꯛꯂꯒ ꯑꯀꯣꯏꯕꯗꯨꯗ ꯌꯦꯡꯉꯤ꯫ "ꯉꯁꯤꯗꯤ ꯅꯈꯣꯏꯁꯨ ꯌꯥꯎꯅ ꯑꯩꯒꯤ ꯈꯌꯥꯠꯅꯨꯡꯗ ꯄꯨꯂꯞ ꯇꯥꯕ ꯇꯥꯔꯦꯗꯅ꯫ ꯍꯥ, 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 ꯍꯥ꯫ ꯅꯈꯣꯏꯅ ꯀꯔꯤ ꯉꯝꯖꯒꯗꯕ? ꯅꯈꯣꯏꯇꯕꯨꯅꯤ ꯑꯩꯅ ꯁꯤꯡꯅꯗꯨꯅ ꯂꯩꯔꯤꯕ꯫ ꯅꯈꯣꯏ ꯀꯅꯥꯃꯠꯇ ꯂꯦꯝꯅ ꯊꯥꯔꯔꯣꯏ꯫ ꯑꯩꯒꯤ ꯈꯌꯥꯠꯅꯨꯡꯗ ꯂꯣꯏꯅꯃꯛ ꯆꯪꯂꯒꯗꯕꯅꯤ꯫ ꯍꯥ, ꯍꯥ, ꯍꯥ" ꯍꯥꯏꯗꯨꯅ ꯅꯣꯛ꯫ ꯃꯇꯝ ꯑꯁꯤꯗ ꯃꯈꯣꯏꯁꯤꯡꯁꯨ ꯃꯈꯣꯏꯒꯤ ꯂꯨꯆꯤꯡ ꯄꯨꯔꯦꯜ ꯑꯣꯏꯔꯤꯕꯁꯤꯕꯨ ꯁꯤꯒꯗ꯭ꯔꯥ ꯍꯥꯏꯗꯨꯅ ꯑꯀꯤꯕ ꯑꯃꯠꯇ ꯃꯁꯥꯗ ꯄꯣꯛꯈꯤꯒꯗ꯭ꯔꯥ? ꯑꯀꯤꯕ ꯌꯥꯎꯗꯨꯅ ꯐꯟ ꯐꯟ ꯆꯣꯡꯁꯤꯟꯅꯔꯦ꯫ ꯉꯔꯥꯡꯒꯤ ꯑꯗꯨꯒꯨꯝꯅ ꯃꯤꯐꯠꯇ ꯄꯥꯔꯤꯅ ꯀꯥꯏꯗꯣꯡꯗꯨꯅ ꯂꯩꯔꯤꯕ ꯂꯥꯏ ꯄꯥꯔꯤꯒꯤ ꯁꯥꯃꯥꯛ ꯆꯥꯡ ꯆꯥꯛ ꯆꯥꯛ ꯇꯤꯃꯦꯟ ꯇꯥꯗꯨꯅ ꯊꯤꯟ꯫ ꯃꯗꯨꯗꯒꯤ ꯄꯥꯎꯊꯥꯃꯩꯒꯤ ꯃꯉꯛ ꯆꯠꯂꯝꯕꯗꯨ ꯊꯥꯗꯣꯛꯈ꯭ꯔꯦ꯫ ꯃꯈꯣꯏꯁꯤꯡꯅ ꯄꯣꯛ ꯄꯣꯛ ꯍꯥꯏꯗꯨꯅ ꯃꯈꯨꯠ ꯃꯁꯥꯗꯨꯅ ꯊꯣꯝꯇꯣꯔꯛꯏ꯫ ꯃꯈꯣꯏꯁꯤꯡ ꯑꯗꯨ ꯁꯨꯃꯥꯡ ꯑꯗꯨꯒꯤ ꯃꯆꯤ ꯃꯆꯤꯗ ꯄꯥꯏꯊꯣꯛꯇꯨꯅ ꯇꯥꯕꯅꯤ꯫ ꯃꯇꯝ ꯑꯁꯤꯗ ꯄꯥꯎꯊꯥꯃꯩꯁꯨ ꯃꯐꯝ ꯑꯁꯤꯗꯒꯤ ꯅꯥꯟꯊꯣꯛꯍꯧꯔꯒ ꯃꯍꯥꯛ ꯃꯥꯡꯒꯣꯜ ꯑꯁꯣꯝꯗ ꯐꯟ ꯆꯣꯡꯈꯠꯈ꯭ꯔꯦ꯫ ꯑꯗꯨꯒ ꯃꯍꯥꯛꯀꯤ ꯇꯤꯃꯦꯟꯇꯥꯗꯤ ꯀꯗꯥꯏꯅꯣ ꯍꯥꯏꯗꯨꯅ ꯃꯍꯥꯛ ꯌꯦꯡꯂꯤ꯫ ꯃꯥꯒꯤ ꯇꯤꯃꯦꯟꯇꯥꯗꯨ ꯂꯩꯔꯝꯗ꯭ꯔꯦ ꯃꯥꯡꯒꯣꯜꯒꯤ ꯃꯆꯤ ꯑꯁꯤꯗ꯫ "ꯀꯗꯥꯏ? ꯑꯩꯒꯤ ꯇꯤꯃꯦꯟꯇꯥꯗꯨ ꯀꯗꯥꯏ ꯆꯠꯈ꯭ꯔꯕ?" ꯄꯥꯎꯊꯥꯃꯩ ꯁꯨꯃꯥꯡ ꯑꯗꯣꯝꯗ ꯃꯥꯏ ꯐꯠ ꯂꯥꯎꯅ ꯂꯩꯊꯣꯔꯛꯄ ꯃꯇꯝꯗ, ꯃꯍꯥꯛꯀꯤ ꯃꯅꯥꯏꯔꯣꯏ, ꯃꯍꯥꯛꯀ ꯂꯣꯏꯅꯔꯤꯕ ꯈꯣꯡꯕꯨꯔꯣꯏꯁꯤꯡ ꯑꯗꯨ ꯄꯨꯂꯞꯅ ꯋꯥꯡ ꯆꯥꯎꯔꯕ ꯏꯟꯐꯠꯇ ꯄꯥꯔꯤ ꯑꯃꯗꯤ ꯂꯥꯏ ꯄꯥꯔꯤꯅ ꯂꯪꯉꯣ ꯂꯪꯖꯥꯏ ꯑꯣꯏꯔꯤꯕꯗꯨꯅ ꯃꯈꯣꯏ ꯄꯨꯂꯞ ꯁꯨꯃꯥꯡ ꯑꯗꯨꯗ ꯇꯥꯔꯒ ꯂꯩꯔꯤꯕꯗꯣ ꯐꯟ ꯐꯟ ꯆꯣꯡꯁꯤꯟꯅ ꯃꯀꯣꯛꯁꯤꯡ ꯑꯗꯨ ꯄꯠ ꯄꯠ ꯊꯠꯈ꯭ꯔꯦ꯫ ꯃꯁꯥꯁꯤꯡ ꯑꯗꯨ ꯐ꯭ꯔꯤꯡ ꯐ꯭ꯔꯤꯡ ꯀꯥꯎꯔꯒ ꯁꯣꯔ ꯍꯣꯟꯕ ꯐꯥꯎꯕ ꯅꯪꯗ, ꯂꯥꯎ ꯐꯥꯎꯕ ꯅꯪꯗꯅ ꯎꯔꯦ ꯄꯥꯎꯊꯥꯃꯩꯒꯤ ꯃꯃꯤꯠꯇ꯫ ꯀꯔꯤꯅꯣ ꯇꯧꯔꯤꯕꯁꯤꯕꯨ? ꯄꯥꯎꯊꯥꯃꯩ ꯃꯪꯒ ꯆꯞ ꯃꯥꯟꯅꯈ꯭ꯔꯦꯗꯅ ꯃꯌꯥ ꯀꯥꯔꯒ ꯌꯦꯡꯉꯤ꯫ ꯈꯨꯗꯛꯇ ꯃꯍꯥꯛꯀꯤ ꯈꯣꯡꯕꯨꯔꯣꯏꯁꯤꯡ ꯑꯗꯨ ꯃꯉꯛ ꯇꯨꯕꯠ ꯇꯨꯕꯠ ꯊꯠꯂꯒ ꯃꯉꯛꯁꯤꯡ ꯑꯗꯨ ꯃꯤꯐꯠꯇ ꯄꯥꯔꯤ ꯑꯃꯗꯤ ꯂꯥꯏ ꯄꯥꯔꯤ ꯃꯈꯣꯏ ꯑꯅꯤꯅ ꯑꯃꯠꯇ ꯑꯣꯏꯅ ꯄꯨꯜꯂꯕ ꯃꯈꯨꯠ ꯃꯁꯥꯁꯤꯡ ꯑꯗꯨꯅ ꯄꯥꯏꯔꯦ ꯍꯥꯏꯔꯒ, "ꯈꯪꯂꯕ꯭ꯔꯗꯣ? ꯅꯈꯣꯏꯒꯤ ꯅꯉꯛ ꯉꯁꯤꯗꯤ ꯑꯩꯅ ꯂꯣꯏꯅ ꯀꯛꯂꯒ ꯅꯀꯣꯛ ꯐꯥꯎꯕ ꯐꯪꯍꯟꯗ ꯑꯩꯅ ꯄꯨꯕ ꯇꯥꯔꯦꯗꯅ" ꯍꯥꯏꯗꯨꯅ ꯈꯨꯗꯛ ꯑꯁꯤꯗ ꯅꯣꯡꯃꯗꯣꯜ ꯑꯇꯤꯌꯥ ꯊꯛꯇ ꯄꯥꯏꯈꯠꯈ꯭ꯔꯦ꯫ ꯃꯀꯣꯛ ꯌꯥꯎꯗ꯭ꯔꯕ ꯁꯥ ꯍꯛꯆꯥꯡꯁꯤꯡ ꯑꯗꯨ ꯃꯈꯣꯡ ꯐꯤꯔꯤꯡ ꯐꯤꯔꯤꯡ ꯁꯨꯃꯥꯡ ꯑꯁꯤꯒꯤ ꯃꯆꯤ ꯃꯆꯤꯗ ꯇꯥꯗꯨꯅ ꯂꯩꯔꯤ꯫ ꯄꯥꯎꯊꯥꯃꯩꯗꯣ "ꯀꯔꯤꯅꯣ ꯇꯧꯔꯤꯕꯁꯤꯕꯨ?" ꯍꯥꯏꯗꯨꯅ ꯐꯤꯕꯝ ꯑꯗꯨꯕꯨ ꯎꯕꯗ ꯃꯍꯥꯛ ꯃꯤꯠꯐꯝ ꯍꯣꯡꯗ ꯑꯉꯥꯎꯕ ꯑꯃꯒꯨꯝꯅ ꯑꯀꯣꯏꯕꯗꯨꯗ ꯀꯣꯏꯌꯦꯡ ꯌꯦꯡꯅ ꯂꯥꯎꯁꯤ ꯂꯥꯎꯉꯝꯗ ꯃꯍꯥꯛ ꯀꯔꯤ ꯇꯧꯒꯗꯕꯗꯨ ꯈꯪꯉꯝꯗ ꯂꯩꯔꯝꯃꯤ꯫ ꯃꯈꯣꯏꯁꯤꯡꯒꯤ ꯃꯀꯣꯛ ꯑꯗꯨ ꯄꯨꯗꯨꯅ ꯃꯤꯐꯠꯇ ꯄꯥꯔꯤ ꯑꯃꯗꯤ ꯂꯥꯏ ꯄꯥꯔꯤ ꯑꯅꯤꯃꯛꯇꯨꯅ ꯅꯣꯡꯆꯨꯞ ꯆꯤꯡꯖꯥꯎꯒꯤ ꯂꯣꯛꯆꯞ ꯑꯗꯣꯝꯗ ꯄꯥꯏꯗꯨꯅ ꯆꯠꯈ꯭ꯔꯦ꯫ ꯉꯁꯤ ꯁꯅꯥꯈꯣꯜꯗ ꯊꯣꯛꯂꯤꯕ ꯑꯀꯤꯕ ꯃꯑꯣꯡ ꯃꯇꯧ ꯑꯁꯤ ꯀꯔꯤꯅꯣ ꯍꯥꯏꯕ ꯏꯃꯨꯡꯗꯨꯗ ꯇꯨꯝꯂꯤꯕ ꯈꯨꯟꯖꯥ ꯑꯃꯠꯇꯅꯗꯤ ꯈꯪꯕ ꯅꯠꯇꯦ꯫ ꯄꯥꯎꯊꯥꯃꯩꯒꯤ ꯋꯥꯈꯜꯗ ꯃꯍꯥꯛꯅ ꯉꯔꯥꯡꯗ ꯆꯩ ꯊꯥꯡꯗꯨꯅ ꯃꯅꯥꯎꯁꯤꯡꯗ ꯍꯥꯏꯈꯤꯕ ꯃꯌꯥꯝ ꯑꯗꯨ ꯅꯤꯡꯁꯤꯡ꯫ "ꯀꯔꯤꯒꯤ ꯑꯗꯨꯛ ꯅꯔꯤꯡꯖꯦꯜ ꯌꯥꯎꯗꯕ ꯃꯤꯊꯤꯕꯣꯡ ꯃꯤꯇꯝꯕꯥꯜꯁꯥ, ꯅꯃꯥꯏꯗꯨꯗ ꯈꯨꯄꯥꯛꯁꯤꯅ ꯊꯥꯖꯤꯜꯂꯨꯔ ꯌꯦꯛꯅꯕꯗꯤ ꯀꯤꯗ꯭ꯔꯒ ꯅꯈꯣꯏꯅ ꯈꯣꯌꯨꯝ ꯂꯥꯏ ꯑꯁꯨꯛ ꯌꯥꯝꯅ ꯀꯤꯔꯤꯕꯁꯤꯅ ꯀꯔꯤꯒꯤꯅꯣ? ꯌꯥꯏꯇꯝꯕ ꯌꯥꯀꯥꯏꯈꯤꯕꯗꯒꯤ ꯑꯩꯈꯣꯏ ꯄꯤꯛꯂꯤꯉꯩꯗꯒꯤ ꯀꯤꯈꯤꯕꯅꯤ" ꯍꯥꯏꯗꯅ ꯃꯅꯥꯎꯁꯤꯡꯅ ꯍꯥꯏꯈꯤꯕꯗꯨ ꯃꯅꯥꯀꯣꯡ ꯁꯤꯡꯌꯥ ꯌꯩꯅ ꯇꯥꯔꯒ ꯂꯩꯔꯤ꯫ ꯄꯥꯎꯊꯥꯃꯩ ꯃꯈꯣꯏꯁꯤꯡꯒꯤ ꯃꯤꯡꯂꯦꯟꯕꯨ ꯀꯧꯅ, "ꯑꯣꯟꯊꯣꯛꯅ ꯅꯤꯡꯉꯝꯈꯤꯗ꯭ꯔꯦꯗꯀꯣ, ꯏꯅꯥꯎ ꯅꯨꯡꯁꯤꯕꯕꯨ, ꯏꯅꯥꯎꯁꯥ, ꯏꯅꯥꯎꯁꯥ" ꯍꯥꯏꯗꯅ ꯑꯣ ꯈꯣꯡꯉꯩ ꯀꯞꯊꯣꯔꯛꯂꯦ ꯉꯥꯏꯍꯥꯛꯀꯤ ꯃꯇꯨꯡꯗ꯫ ꯏꯃꯨꯡꯗꯨꯗ ꯇꯨꯝꯂꯤꯕ ꯅꯤꯄꯥꯁꯤꯡ ꯑꯗꯨꯁꯨ ꯇꯥꯅ ꯊꯣꯡ ꯍꯥꯡꯗꯣꯛꯂꯒ ꯃꯄꯥꯜꯗ ꯊꯣꯛꯂꯛꯏ꯫ ꯃꯈꯣꯏꯗꯤ ꯄꯨꯡꯉꯩ ꯇꯨꯝꯊꯔꯨ ꯃꯄꯥ ꯆꯥꯅ ꯃꯄꯥꯜꯗ ꯇꯧꯔꯤꯕꯁꯤ ꯑꯃꯠꯇ ꯇꯥꯈꯤꯗ꯭ꯔꯕꯅꯤ꯫ ꯌꯨꯝ ꯑꯁꯤꯒꯤ ꯏꯃꯨꯡꯗ ꯇꯨꯝꯕꯁꯤ ꯑꯅꯝ ꯑꯍꯥ ꯁꯨꯅ ꯃꯤꯌꯥꯝꯁꯤꯡ ꯑꯁꯤꯁꯨ ꯂꯣꯏꯅ ꯂꯩꯕꯅ ꯃꯔꯝ ꯑꯣꯏꯔꯒ ꯃꯄꯥꯜꯗ ꯇꯧꯕ ꯊꯕꯛ ꯑꯃꯠꯇ ꯃꯃꯤꯠ ꯃꯅꯥꯁꯤꯡꯅ ꯇꯥꯕ ꯅꯠꯇꯦ꯫ ꯃꯈꯣꯏꯅ ꯃꯈꯨꯠꯇ ꯂꯥꯔꯇꯦꯟ ꯊꯧꯃꯩ ꯃꯩꯔꯥ ꯄꯥꯏꯔꯒ ꯊꯣꯛꯂꯛꯄ ꯃꯇꯝꯗ ꯃꯀꯣꯛ ꯌꯥꯎꯗ꯭ꯔꯕ ꯑꯁꯤꯕ ꯍꯛꯆꯥꯡ ꯀꯌꯥ ꯏꯈꯦꯡꯅ ꯄꯨꯡꯆꯥꯏ ꯆꯥꯏ ꯁꯨꯃꯥꯡ ꯑꯗꯨꯒꯤ ꯃꯁꯤ ꯈꯨꯗꯤꯡꯃꯛ ꯇꯥꯔꯒ ꯂꯩꯔꯤꯕꯗꯨ ꯎꯕꯗ ꯃꯈꯣꯏꯁꯨ ꯀꯤꯕꯅ ꯃꯛꯂꯥꯛ ꯊꯛ ꯊꯛ ꯅꯤꯛꯏ꯫ ꯁꯤꯕ ꯍꯛꯆꯥꯡꯁꯤꯡ ꯑꯗꯨ ꯎꯕꯃꯛꯇꯗ ꯈ꯭ꯋꯥꯏꯗꯒꯤ ꯀꯤꯈꯤꯕ ꯁꯅꯥ ꯈꯨꯜ ꯑꯁꯤꯗꯤ ꯈꯨꯜꯍꯣꯡ ꯉꯛꯄꯗꯤ ꯅꯨꯃꯤꯠ ꯑꯗꯨꯃ ꯑꯣꯏꯈ꯭ꯔꯦ꯫